Assalamu alaikum and good evening, dear aspirants. ꯃꯌꯥꯝꯕꯨ ꯉꯁꯤꯒꯤ ꯂꯥꯏꯚ ꯁꯦꯁꯟ ꯑꯁꯤꯗ ꯇꯔꯥꯝꯅ ꯑꯣꯛꯆꯔꯤ꯫ ꯐꯅ ꯀꯨꯏꯔꯦ ꯃꯌꯥꯝꯒ ꯏꯟꯇꯔꯦꯛ ꯇꯧꯅꯕ ꯐꯪꯖꯗꯕ, ꯑꯗꯣ ꯉꯁꯤ ꯑꯃꯨꯛ ꯃꯌꯥꯝꯒꯤꯗꯃꯛꯇ ꯀ꯭ꯂꯥꯁ ꯑꯁꯦ ꯂꯧꯔꯅꯤ ꯃꯌꯥꯝꯒꯤꯗꯃꯛꯇ꯫ ꯑꯗꯣ ꯃꯌꯥꯝ ꯖꯣꯏꯟ ꯇꯧꯗ꯭ꯔꯤꯕꯁꯤꯡ ꯖꯣꯏꯟ ꯇꯧꯕꯤꯔꯣ, ꯀ꯭ꯂꯥꯁꯁꯦ ꯍꯧꯔꯁꯤ꯫ ꯑꯗꯣ ꯑꯩꯈꯣꯏ ꯉꯁꯤ GSꯀꯤ ꯀꯣꯟꯁꯦꯞ ꯈꯔ ꯇꯝꯒꯅꯤ, ꯄ꯭ꯂꯁ ꯑꯗꯨꯒ ꯀꯣꯏꯁꯟ ꯈꯔ ꯁꯣꯜꯕ ꯇꯧꯒꯅꯤꯀꯣ ꯃꯌꯥꯝ꯫ ꯑꯗꯣ ꯖꯣꯏꯟ ꯇꯧꯔꯛꯄꯁꯤꯡ ꯀꯩꯅꯣ ꯍꯥꯏꯔꯤꯁꯦ, ꯒꯨꯗ ꯅꯥꯏꯠꯀ ꯍꯥꯏꯔꯛꯄ ꯃꯥꯜꯂꯦ꯫ Good evening, good evening sir ꯍꯥꯏꯔꯦ ꯑꯃ, ꯒꯨꯗ ꯏꯚꯤꯅꯤꯡ꯫ ꯑꯀꯥꯁ ꯀꯣ, good evening. Good evening sir Moirangthem, good evening. ꯑꯗꯣ ꯖꯣꯏꯟ ꯇꯧꯕꯁꯤꯡꯅ ꯑꯃꯨꯛꯇ ꯁꯤꯌꯔ ꯇꯧꯊꯣꯛꯄꯤꯔꯣ꯫ ꯄꯥꯏꯒ ꯊꯥꯔꯛꯄ ꯌꯥꯎꯔꯦ꯫ ꯏꯅꯥꯎꯕꯗꯤ ꯄꯥꯏ ꯑꯣꯏ ꯃꯥꯅ ꯊꯥꯔꯛꯏꯁꯦ꯫ Good evening sir, good evening. ꯃꯤ ꯀꯌꯥ ꯁꯨꯔꯒꯦ? ꯊꯦꯡꯃꯜꯂꯦ꯫ ꯍꯣꯏ, ꯈꯔ ꯊꯦꯡꯉꯦ꯫ ꯋꯦꯗꯔꯁꯨ ꯈꯔ ꯅꯨꯡꯉꯥꯏꯇꯦꯗꯅ, ꯅꯣꯡ ꯂꯥꯡ ꯇꯥꯕꯅꯤꯅ ꯑꯗꯨꯒꯤ ꯈꯔ ꯊꯦꯡꯉꯤꯅꯦꯕ꯫ Good evening sir, good evening. Anand, good evening sir, good evening. ꯁꯔ, ꯉꯁꯤꯗꯤ ꯈꯔ ꯊꯦꯡꯉꯦ ꯁꯔ꯫ ꯍꯣꯏ, ꯈꯔ ꯊꯦꯡꯉꯦ ꯉꯁꯤ꯫ ꯑꯩꯈꯣꯏ ꯁꯤꯒꯁꯨ ꯋꯦꯗꯔ ꯐꯠꯇꯦꯕ, ꯑꯗꯨꯅ ꯈꯔ ꯊꯦꯡꯉꯤꯅꯤ꯫ ꯃꯤ ꯀꯌꯥ ꯁꯨꯔꯒꯦ ꯉꯁꯤꯗꯤ? ꯀꯩꯅꯣ ꯍꯥꯏꯁꯦ, ꯉꯥꯏꯔꯛꯏꯅꯤ ꯍꯥꯏꯕ, ꯉꯁꯥꯏꯗꯩ ꯉꯥꯏꯔꯛꯏꯅꯤ ꯍꯥꯏꯕ꯫ ꯅꯣꯡ ꯆꯨꯕ꯭ꯔꯣ ꯁꯥꯔ? ꯍꯣꯏ, ꯅꯣꯡ ꯆꯨꯏ ꯁꯤꯒ꯫ ꯑꯗꯣ ꯃꯌꯥꯝ ꯍꯧꯔꯁꯤꯔꯣ? ꯑꯩꯒꯤ ꯀ꯭ꯂꯥꯁꯁꯦ ꯍꯧꯗ꯭ꯔꯤꯉꯩ ꯃꯃꯥꯡꯗ ꯑꯩꯒꯤ ꯈꯣꯟꯁꯦ ꯇꯥꯕ꯭ꯔꯥ ꯍꯥꯏꯕꯤꯔꯛꯑꯣ ꯃꯌꯥꯝ꯫ ꯑꯗꯨ ꯀ꯭ꯂꯥꯁꯁꯦ ꯍꯧꯔꯁꯤ꯫ ꯉꯁꯤ ꯀ꯭ꯂꯥꯁꯁꯦ ꯃꯩꯈꯨ ꯇꯥꯔꯅꯤꯀꯣ꯫ ꯉꯁꯤ ꯀ꯭ꯂꯥꯁ ꯌꯥꯎꯕ ꯃꯤꯁꯤꯡꯁꯦ ꯅꯣꯏꯒꯤ ꯂꯥꯏꯕꯛ ꯐꯕꯅꯤ ꯈꯜꯂꯣ꯫ ꯑꯍꯩꯕꯝ, good evening, sir. Good evening. ꯑꯗꯣ ꯃꯌꯥꯝ ꯑꯩ ꯈꯣꯟꯁꯦ ꯇꯥꯕ꯭ꯔꯥ, ꯑꯣꯗꯤꯕꯜ ꯑꯣꯏꯕ꯭ꯔꯥ ꯍꯥꯏꯕꯤꯔꯛꯑꯣ꯫ ꯀ꯭ꯂꯥꯁꯁꯦ ꯍꯧꯔꯁꯤ ꯉꯁꯤꯒꯤ꯫ ꯇꯥꯏ ꯁꯥꯔ꯫ ꯍꯧꯔꯁꯤꯀꯣ ꯃꯌꯥꯝ, ꯍꯧꯔꯁꯤ꯫ ꯍꯧꯔꯁꯤ꯫ ꯉꯁꯤꯒꯤ ꯏꯍꯥꯟ ꯍꯥꯟꯕ ꯀꯣꯏꯁꯟꯁꯦ, ꯀꯣꯏꯁꯟꯁꯦ ꯀꯔꯤ ꯄꯤꯁꯤ ꯍꯥꯏꯅꯣ ꯑꯍꯥꯟꯕꯒꯤꯁꯦ? ꯁꯤꯒ ꯂꯩꯔꯦꯀꯣ ꯃꯌꯥꯝ, ꯀꯣꯏꯁꯟ ꯁꯤꯒ ꯂꯩꯔꯦ꯫ ꯑꯗꯣ ꯃꯌꯥꯝꯅ ꯇ꯭ꯔꯥꯏ ꯇꯧꯕꯤꯔꯛꯑꯣ꯫ ꯑꯉꯝꯕ ꯌꯥꯎꯔꯒꯗꯤ ꯀꯩꯁꯨꯝ ꯀꯥꯏꯗꯦ, ꯌꯥꯝ ꯐꯩ꯫ ꯉꯝꯗꯕ ꯌꯥꯎꯔꯒꯗꯤ ꯉꯝꯗꯕꯁꯤꯡꯗꯨꯒꯤ ꯇꯥꯛꯄꯤꯒꯅꯤ꯫ ꯑꯗꯨꯒ ꯃꯊꯪ ꯀꯣꯏꯁꯟꯗ ꯑꯃꯨꯛ ꯆꯠꯊꯔꯁꯤ ꯃꯌꯥꯝ꯫ ꯁꯥꯔ ꯀꯗꯥꯏꯗꯒꯤꯅꯣ? ꯑꯩꯁꯦ ꯑꯁꯥꯝꯗꯒꯤꯅꯤ, ꯑꯁꯥꯝ ꯀꯁꯥꯔꯗꯒꯤꯅꯤ꯫ ꯆꯥꯛ ꯆꯥꯔꯕꯣ ꯁꯥꯔ? ꯍꯣꯏ, ꯆꯥꯛ ꯆꯥꯔꯦ꯫ ꯕꯤ ꯂꯥꯛꯑꯦ ꯍꯥꯏꯕꯀꯣ, ꯕꯤ ꯂꯥꯛꯑꯦ ꯑꯃꯒꯤꯗ, splitting of white light into its component colours is called, ꯑꯃꯅ ꯔꯤꯐ꯭ꯂꯦꯛꯁꯟ ꯀꯧꯏ ꯍꯥꯏꯔꯦ꯫ ꯑꯃꯒꯤꯗꯤ ꯆꯨꯝꯃꯦꯀꯣ, ꯑꯃꯒꯤ ꯆꯨꯝꯃꯦ ꯍꯥꯏꯗꯣꯛꯑꯣꯏ, ꯀꯅꯥꯅꯣ ꯆꯨꯝꯃꯤꯁꯦ ꯍꯥꯏꯗꯣꯛꯑꯣꯏ꯫ ꯀ꯭ꯂꯥꯁꯀ ꯃꯔꯤ ꯂꯩꯅꯗꯕ ꯀꯣꯏꯁꯟ ꯍꯪꯅꯔꯛꯀꯅꯨ ꯍꯥꯏꯕ꯫ ꯑꯃꯒꯤ ꯗꯤ ꯂꯥꯛꯑꯦ, ꯑꯃꯒꯤ ꯁꯤ ꯂꯥꯛꯑꯦ꯫ ꯁꯤ ꯂꯥꯛꯄꯁꯤꯡꯁꯦ ꯆꯨꯝꯒꯗ꯭ꯔꯥ? ꯕꯤꯁꯨ ꯂꯥꯛꯄ ꯌꯥꯎꯔꯤ꯫ ꯑꯍꯩꯕꯝ ꯁꯨꯔꯦꯁꯀꯤ ꯕꯤ ꯂꯥꯛꯑꯦ꯫ ꯑꯇꯩꯗꯤ ꯂꯥꯛꯄ ꯂꯦꯞꯈ꯭ꯔꯕꯣ? ꯂꯥꯛꯄ ꯂꯦꯞꯄꯕꯅꯤ, ꯑꯩ ꯑꯃꯨꯛ ꯇꯥꯛꯑꯒꯦꯕꯀꯣ꯫ ꯀꯩꯅꯣ ꯍꯥꯏꯁꯤ, the splitting of white light into its component colours is called, ꯀꯩ ꯀꯧꯏ ꯍꯪꯉꯤꯕ? ꯍꯥꯏꯕꯗꯤ ꯑꯩꯈꯣꯏꯒꯤ ꯂꯥꯏꯠꯁꯤꯒꯤ ꯃꯆꯨꯁꯤ ꯑꯉꯧꯕꯅꯤ ꯍꯥꯏꯕ ꯃꯌꯥꯝ ꯄꯨꯝꯅꯃꯛ ꯈꯪꯉꯤꯑꯕ꯫ ꯑꯗꯣ ꯁꯤꯒꯤꯁꯦ ꯃꯥꯒꯤ ꯁꯤ ꯀꯣ, ꯁꯤ ꯂꯥꯛꯑꯦ꯫ ꯑꯗꯨ ꯌꯦꯡꯉꯨ, ꯃꯥꯒꯤ ꯀꯂꯔꯁꯦ, ꯂꯥꯏꯠꯀꯤ ꯀꯂꯔꯁꯦ ꯑꯩꯈꯣꯏ ꯄꯨꯝꯅꯃꯛ ꯈꯪꯉꯤꯑꯕ, ꯑꯉꯧꯕꯅꯦ ꯍꯥꯏꯕ꯫ ꯑꯗꯣ ꯑꯉꯧꯕꯁꯦ ꯑꯩꯈꯣꯏꯅ ꯀꯔꯤꯒꯨꯝꯕ ꯃꯥꯒꯤ ꯀꯝꯄꯣꯅꯦꯟꯁꯤꯡꯗꯣ, ꯃꯥꯒꯤ ꯀꯝꯄꯣꯅꯦꯟꯁꯤꯡꯗꯨ ꯌꯦꯡꯕ ꯇꯥꯔꯒꯗꯤ, ꯍꯥꯏꯕꯗꯤ ꯑꯉꯧꯕꯗꯨꯒ ꯀꯔꯤ ꯀꯔꯤ ꯀꯂꯔ ꯌꯥꯎꯔꯒ ꯑꯉꯧꯕ ꯁꯥꯔꯤꯅꯣ ꯍꯥꯏꯕꯗꯨ ꯌꯦꯡꯕ ꯇꯥꯔꯒꯗꯤ ꯑꯩꯈꯣꯏꯅ ꯀꯩ ꯈꯪꯒꯅꯤ? ꯑꯩꯈꯣꯏꯅ ꯁꯤꯒ ꯌꯦꯡꯉꯣ, ꯂꯥꯏꯠ ꯁꯤꯒ ꯃꯌꯥꯝ ꯍꯥꯏꯒꯦ ꯌꯦꯡꯉꯣ꯫ ꯂꯥꯏꯠ ꯀꯂꯔꯁꯦ ꯑꯩꯈꯣꯏ ꯌꯦꯡꯉꯣ ꯄꯨꯝꯅꯃꯛ ꯈꯪꯉꯦꯕꯀꯣ, ꯑꯉꯥꯡ ꯑꯣꯏꯔꯤꯉꯩ ꯇꯝꯃꯛꯄ ꯉꯥꯛꯇꯅꯤ꯫ ꯂꯥꯏꯠ ꯀꯂꯔꯁꯦ ꯚꯤꯕꯒꯤꯌꯣꯔ ꯇꯥꯔꯝꯒꯅꯤꯀꯣ, VIBGYOR ꯀꯣ꯫ Vꯅ ꯀꯩ ꯍꯥꯏꯒꯦ? Vꯅ, V stands four ꯀꯩꯅꯣ? ꯚꯥꯏꯑꯣꯂꯦꯠꯅꯦꯕꯀꯣ ꯃꯌꯥꯝ꯫ Iꯅ ꯏꯟꯗꯤꯒꯣ ꯂꯩꯔꯦ, Bꯅ ꯕ꯭ꯂꯨ ꯂꯩꯔꯦ, Gꯅ ꯒ꯭ꯔꯤꯟ ꯂꯩꯔꯦ, Yꯅ ꯌꯦꯂꯣ ꯂꯩꯔꯦ, Oꯅ ꯑꯣꯔꯦꯟꯖ ꯂꯩꯔꯦ, Rꯅ ꯔꯦꯗ ꯂꯩꯔꯦ, ꯁꯨꯃꯥꯏꯅꯅꯦꯕ꯫ ꯑꯗꯣ ꯀꯔꯤꯒꯨꯝꯕ ꯋꯥꯏꯠ ꯂꯥꯏꯠꯁꯦ ꯃꯥꯒꯤ, ꯃꯉꯣꯟꯗ ꯌꯥꯎꯔꯤꯕ ꯀꯂꯔꯁꯤꯡꯁꯦ ꯑꯩꯈꯣꯏꯅ ꯁ꯭ꯄꯂꯤꯠ ꯇꯧꯍꯟꯕ ꯇꯥꯔꯒꯗꯤ ꯀꯔꯤ ꯀꯧꯏ ꯍꯪꯉꯤꯅꯦꯕꯀꯣ꯫ ꯑꯗꯣ ꯁꯤꯒꯤ ꯑꯟꯁꯔꯁꯦ, ꯑꯆꯨꯝꯕ ꯑꯟꯁꯔꯁꯦ ꯀꯩ ꯑꯣꯏꯒꯅꯤ? ꯁꯤꯒꯤ ꯑꯆꯨꯝꯕ ꯑꯟꯁꯔꯁꯦ D ꯑꯣꯏꯒꯅꯦꯕ꯫ ꯃꯔꯝꯗꯤ ꯁꯤꯒꯤ ꯄ꯭ꯔꯣꯁꯦꯁ ꯑꯁꯤꯕꯨ ꯑꯩꯈꯣꯏꯅ ꯗꯤꯁꯄꯔꯁꯟ ꯍꯥꯏꯔ ꯈꯪꯅꯒꯅꯤꯕꯀꯣ ꯃꯌꯥꯝ꯫ ꯒ꯭ꯌꯥꯟ ꯇꯥꯔꯝꯒꯅꯤ ꯈꯜꯂꯤ꯫ ꯍꯥꯏꯗꯤ ꯂꯥꯏꯠ ꯀꯂꯔꯁꯦ ꯑꯩꯈꯣꯏꯅ ꯃꯥꯒꯤ ꯀꯝꯄꯣꯅꯦꯟꯁꯤꯡꯗꯨ ꯀꯔꯤꯒꯨꯝꯕ ꯁ꯭ꯄꯂꯤꯠ ꯇꯧꯕ ꯇꯥꯔꯒꯗꯤ ꯇꯧꯔꯤꯕ ꯄ꯭ꯔꯣꯁꯦꯁ ꯑꯗꯨꯕꯨ ꯑꯩꯈꯣꯏꯅ ꯗꯤꯁꯄꯔꯁꯟ ꯍꯥꯏꯒꯅꯤꯕ꯫ ꯒ꯭ꯌꯥꯟ ꯇꯥꯔꯝꯒꯅꯤ ꯈꯜꯂꯤ꯫ ꯅꯣꯏ ꯁꯤꯒ ꯑꯣꯞꯁꯟ C, option B ꯍꯥꯏꯔꯤꯁꯤꯡꯗꯣ ꯂꯥꯜꯂꯦꯕꯀꯣ꯫ Option C, option B, option A ꯍꯥꯏꯔꯤꯁꯤꯡꯗꯣ ꯂꯥꯜꯂꯦꯕꯀꯣ꯫ ꯍꯧꯖꯤꯛ ꯌꯦꯡꯉꯣ, ꯍꯧꯖꯤꯛ ꯑꯍꯥꯟꯕ ꯂꯥꯛꯑꯁꯤ, ꯑꯣꯞꯁꯟꯗ ꯑꯍꯥꯟꯕꯗ ꯀꯩꯅꯣ ꯍꯥꯏꯁꯦ? ꯑꯣꯞꯁꯟ ꯑꯍꯥꯟꯕꯗ ꯀꯩ ꯄꯤꯒꯦ ꯌꯦꯡꯉꯣ꯫ ꯑꯍꯥꯟꯕꯗ ꯀꯩ ꯄꯤ? ꯔꯤꯐ꯭ꯂꯦꯛꯁꯟ ꯄꯤꯕ꯭ꯔꯥ? ꯔꯤꯐ꯭ꯔꯦꯛꯁꯟ ꯄꯤꯔꯦ꯫ ꯔꯤꯐ꯭ꯔꯦꯛꯁꯟꯁꯤ ꯉꯥꯏꯍꯥꯛ ꯊꯝꯃꯣꯕꯀꯣ꯫ ꯁꯦꯀꯦꯟꯁꯨ, ꯑꯅꯤꯁꯨꯕ ꯑꯣꯞꯁꯟꯗ ꯂꯥꯛꯑꯣ꯫ ꯔꯤꯐ꯭ꯂꯦꯛꯁꯟ ꯍꯥꯏꯕ꯭ꯔꯥ? ꯔꯤꯐ꯭ꯂꯦꯛꯁꯟ ꯍꯥꯏꯀꯣ꯫ ꯔꯤꯐ꯭ꯂꯦꯛꯁꯟꯁꯤ ꯌꯦꯡꯉꯣ, ꯁꯤꯒꯤ ꯃꯤꯅꯤꯡꯁꯤ ꯈꯪꯗꯣꯛꯑꯣ ꯃꯌꯥꯝ꯫ ꯔꯤꯐ꯭ꯂꯦꯛꯁꯟ ꯍꯥꯏꯕꯗꯤ ꯀꯩꯅꯣꯀꯣ? ꯔꯤꯐ꯭ꯂꯦꯛꯁꯟ ꯍꯥꯏꯕꯗꯤꯀꯣ, ꯁꯄꯣꯁ ꯑꯩꯅ ꯍꯥꯏꯔꯦ ꯃꯌꯥꯝꯗ, ꯁꯤꯒ ꯄ꯭ꯂꯦꯟ ꯁꯔꯐꯦꯁ ꯑꯃ ꯂꯩꯔꯦꯅ ꯂꯧꯔꯁꯦꯕ꯫ ꯄ꯭ꯂꯦꯟ ꯁꯔꯐꯦꯁ ꯀꯣ, ꯑꯂꯪꯕ, ꯁꯄꯣꯁ ꯑꯩꯈꯣꯏ ꯇꯤꯟ ꯑꯣꯏꯒꯦꯔꯥ ꯖꯤꯁꯥ ꯑꯃ, ꯑꯂꯪꯕ ꯁꯔꯐꯦꯁ ꯑꯃ ꯂꯩꯔꯦꯕꯀꯣ꯫ ꯁꯤꯒ ꯑꯩꯈꯣꯏꯅ ꯁꯤꯒꯤꯁꯦ ꯌꯦꯡꯉꯣ, ꯔꯤꯐ꯭ꯂꯦꯛꯁꯟꯁꯤ ꯇꯝꯕ ꯃꯇꯝꯗ ꯑꯩꯈꯣꯏꯗ ꯔꯦ ꯗꯥꯏꯒ꯭ꯔꯥꯝ ꯍꯥꯏꯅ ꯂꯩ꯫ ꯑꯗꯨꯒꯤ ꯍꯧꯖꯤꯛꯀꯤ ꯍꯥꯏꯔꯤꯕ ꯔꯦ ꯗꯥꯏꯒ꯭ꯔꯥꯝ ꯑꯁꯤꯒꯤ ꯃꯇꯦꯡꯗꯒꯤ ꯃꯌꯥꯝꯗ ꯑꯩꯅ ꯍꯧꯖꯤꯛ ꯇꯥꯛꯀꯅꯦꯕ ꯔꯤꯐ꯭ꯂꯦꯛꯁꯟ ꯍꯥꯏꯕꯗꯤ ꯀꯩꯅꯣ ꯍꯥꯏꯕꯀꯣ꯫ ꯑꯗꯨ ꯌꯦꯡꯉꯣ, ꯁꯄꯣꯁ ꯂꯧꯔꯣ, ꯅꯪꯅ ꯀꯩꯗꯧꯔꯤ? ꯁꯤꯒ ꯏꯊꯣꯛꯑꯒꯦ ꯔꯦ ꯗꯥꯏꯒ꯭ꯔꯥꯝ ꯍꯥꯏꯅ ꯁꯨꯃꯥꯏꯅ, ꯔꯦ ꯗꯥꯏꯒ꯭ꯔꯥꯝ ꯀꯣ, ꯔꯦ ꯗꯥꯏꯒ꯭ꯔꯥꯝ ꯏꯔꯦ ꯑꯩꯅ꯫ ꯍꯧꯖꯤꯛ ꯃꯈꯥ ꯂꯥꯛꯑꯁꯤ ꯌꯦꯡꯉꯣ ꯃꯌꯥꯝ꯫ ꯁꯤꯒꯤꯁꯦ ꯑꯩꯅ ꯍꯥꯏꯔꯦ ꯄ꯭ꯂꯦꯟ ꯁꯔꯐꯦꯁ ꯑꯃꯅꯤ ꯂꯧꯔꯣꯅ꯫ ꯑꯩꯅ ꯃꯤꯡ ꯊꯣꯜꯂꯒꯦ, ꯖꯁ PQ ꯍꯥꯏꯔꯒꯦꯀꯣ꯫ PQꯁꯦ ꯑꯩꯅ ꯀꯔꯤ ꯍꯥꯏꯔꯦ ꯃꯌꯥꯝꯗ? ꯑꯩꯅ ꯍꯥꯏꯔꯦ PQꯁꯦ ꯄ꯭ꯂꯦꯟ ꯁꯔꯐꯦꯁꯅꯤ ꯍꯥꯏꯔꯦꯕ꯫ ꯑꯗꯨ ꯑꯣꯏꯕ ꯇꯥꯔꯗꯤ PQꯁꯤꯗ ꯀꯔꯤꯒꯨꯝꯕ ꯑꯩꯅ ꯔꯦ ꯑꯃ ꯀꯣ, ꯑꯩꯅ ꯔꯦ ꯑꯃ, ꯁꯄꯣꯁ ꯍꯥꯏꯔꯣ, ꯁꯤꯒꯤꯁꯦ ꯔꯦ ꯑꯃ ꯄꯥꯁ ꯇꯧꯔꯦꯅ ꯈꯜꯂꯣꯕ, ꯁꯨꯃꯥꯏꯅ ꯄꯥꯁ ꯇꯧꯔꯕ, ꯄꯥꯁ ꯇꯧꯔꯦ꯫ ꯁꯤꯒꯤꯁꯦ ꯄꯥꯁ ꯇꯧꯔꯛꯏꯕ ꯄ꯭ꯂꯦꯟ ꯁꯔꯐꯦꯁꯇ ꯇꯥꯔꯛꯏꯕ ꯔꯦ ꯑꯁꯦ ꯑꯩꯈꯣꯏꯅ ꯀꯩ ꯍꯥꯏꯒꯅꯤ? ꯏꯟꯁꯤꯗꯦꯟ ꯔꯦ ꯍꯥꯏꯒꯅꯦꯕ, ꯏꯟꯁꯤꯗꯦꯟ ꯔꯦ ꯀꯣ ꯃꯌꯥꯝ, ꯏꯟꯁꯤꯗꯦꯟ ꯔꯦ ꯍꯥꯏꯒꯅꯦꯕ ꯁꯤꯒꯤꯁꯦ꯫ ꯍꯧꯖꯤꯛ ꯁꯤꯒꯤꯁꯦ ꯀꯩꯗꯧꯒꯅꯤ? ꯁꯤꯒꯤꯁꯦ ꯄ꯭ꯂꯦꯟ ꯁꯔꯐꯦꯁ ꯑꯣꯏꯔꯦ, ꯑꯗꯒꯤ ꯁ꯭ꯃꯨꯠ ꯁꯔꯐꯦꯁ, ꯁ꯭ꯃꯨꯠꯅꯤꯁꯨ ꯍꯥꯏꯔꯦ ꯑꯩꯅ, ꯍꯥꯏꯕꯗꯤ ꯁꯤꯒꯤ ꯇꯤꯟꯅꯤꯁꯨ ꯂꯧꯔꯣꯕ, ꯔꯤꯐ꯭ꯂꯦꯛ ꯑꯣꯏꯔꯣꯏꯗ꯭ꯔꯣ ꯃꯥꯁꯦ? ꯔꯤꯐ꯭ꯂꯦꯛ ꯑꯣꯏꯒꯅꯦꯕ, ꯍꯟꯗꯅ ꯆꯠꯈꯤꯒꯅꯦꯕ, ꯃꯥꯒꯤ ꯂꯥꯛꯏꯕ ꯏꯟꯁꯤꯗꯦꯟ ꯔꯦꯁꯦ ꯍꯟꯗꯅ ꯔꯤꯐ꯭ꯂꯦꯛ ꯑꯣꯏꯒꯅꯦꯕꯀꯣ ꯃꯌꯥꯝ꯫ ꯑꯗꯨ ꯑꯣꯏꯕ ꯇꯥꯔꯒꯗꯤ ꯁꯤꯒꯤꯁꯦ ꯌꯦꯡꯉꯣ, ꯏꯟꯁꯤꯗꯦꯟ ꯔꯦ ꯂꯩꯔꯦꯗꯅ, ꯑꯩꯅ ꯅꯣꯔꯃꯦꯜ ꯍꯥꯏꯒꯅꯦꯕ ꯁꯤꯒ꯫ ꯅꯣꯔꯃꯦꯜ ꯍꯥꯏꯁꯤ ꯀꯩꯅꯣ? ꯅꯣꯔꯃꯦꯜ ꯌꯦꯛꯊꯣꯛꯑꯦꯕ꯫ ꯅꯣꯔꯃꯦꯜ ꯍꯥꯏꯕꯗꯤ 90 ꯗꯤꯒ꯭ꯔꯤ ꯑꯣꯏꯕꯗꯣ, ꯄ꯭ꯂꯦꯟ ꯁꯔꯐꯦꯁꯇꯒꯤ 90 ꯗꯤꯒ꯭ꯔꯤ ꯑꯣꯏꯕꯗꯣ, ꯄ꯭ꯂꯦꯟ ꯁꯔꯐꯦꯁꯇꯒꯤ 90 ꯗꯤꯒ꯭ꯔꯤ ꯑꯣꯏꯕꯗꯣ ꯀꯣ ꯃꯌꯥꯝ, ꯆꯞ ꯌꯨꯡꯕ ꯍꯥꯏꯔꯤꯅꯦꯕ꯫ ꯑꯗꯨ ꯔꯤꯐ꯭ꯂꯦꯛ ꯑꯣꯏꯕ ꯃꯇꯝꯗ ꯁꯦꯝ ꯁꯤꯒꯤ ꯑꯦꯡꯒꯜ, ꯏꯟꯁꯤꯗꯦꯟ ꯔꯦꯁꯤꯒ ꯅꯣꯔꯃꯦꯜꯁꯤꯒ ꯐꯪꯉꯤꯕ, ꯏꯟꯁꯤꯗꯦꯟ ꯔꯦꯒ ꯅꯣꯔꯃꯦꯜꯁꯤꯒ, ꯑꯩꯅ ꯌꯦꯛꯏꯕ ꯅꯣꯔꯃꯦꯜꯁꯤꯒ ꯐꯪꯉꯤꯕ ꯑꯅꯤꯃꯛꯀꯤ ꯃꯔꯛꯀꯤ ꯐꯪꯉꯤꯕ ꯑꯦꯡꯒꯜꯁꯦ, ꯍꯥꯏꯗꯤ ꯑꯗꯨ ꯑꯦꯡꯒꯜꯗꯨ ꯐꯪꯅ ꯃꯥ ꯔꯤꯐ꯭ꯂꯦꯛ ꯑꯣꯏꯒꯅꯦꯕ꯫ ꯁꯤꯕꯨꯅ ꯀꯩ ꯍꯥꯏꯒꯅꯤ? ꯑꯩꯈꯣꯏꯅ ꯔꯤꯐ꯭ꯂꯦꯛꯇꯦꯗ ꯔꯦ ꯍꯥꯏꯒꯅꯦꯕ꯫ ꯁꯤꯒꯤꯁꯦ ꯑꯩꯈꯣꯏꯅ ꯌꯦꯡꯉꯣ, ꯀ꯭ꯂꯥꯁ ꯅꯪ 10ꯗꯒ ꯌꯥꯎꯔꯝꯒꯅꯤ, ꯑꯩꯅ ꯈꯟꯕꯗ ꯀ꯭ꯂꯥꯁ 10ꯗꯒ ꯌꯥꯎꯔꯝꯒꯅꯤ, ꯔꯤꯐ꯭ꯂꯦꯛꯇꯦꯗ ꯔꯦ ꯍꯥꯏꯔꯒꯁꯦ ꯀ꯭ꯂꯥꯁ 9, 10ꯗꯒ ꯌꯥꯎꯔꯝꯒꯅꯦꯕ꯫ ꯁꯤꯒꯤꯁꯦ ꯑꯩꯈꯣꯏꯅ ꯂꯣꯁ ꯑꯣꯐ ꯔꯤꯐ꯭ꯂꯦꯛꯁꯟ ꯍꯥꯏꯅ ꯑꯉꯥꯡ ꯑꯣꯏꯔꯤꯉꯩꯗ ꯇꯧꯔꯛꯄꯗꯣ, ꯑꯗꯨꯒꯤ ꯀꯣꯟꯁꯦꯞꯅꯦꯕꯀꯣ ꯃꯌꯥꯝ꯫ ꯁꯤꯅꯦꯕ ꯋꯥꯔꯤꯗꯣ꯫ ꯁꯤꯅ ꯑꯦꯡꯒꯜ ꯑꯣꯐ ꯏꯟꯁꯤꯗꯦꯟꯁ ꯂꯩꯔꯦ, ꯁꯤꯅ ꯑꯦꯡꯒꯜ ꯑꯣꯐ ꯔꯤꯐ꯭ꯂꯦꯛꯁꯟ ꯂꯩꯔꯦꯕ꯫ ꯑꯗꯨ ꯚꯥꯞ ꯇꯥꯕ꯭ꯔꯥ ꯌꯦꯡꯉꯣ ꯑꯃꯨꯛꯇꯪ꯫ ꯔꯤꯐ꯭ꯂꯦꯛꯁꯟ ꯍꯥꯏꯕꯗꯤ ꯀꯩꯅꯣ ꯍꯥꯏꯗꯣ ꯈꯪꯉꯝꯃꯅꯤ ꯈꯜꯂꯤ꯫ ꯃꯌꯥꯝ ꯒ꯭ꯌꯥꯟ ꯇꯥꯔꯗꯤ ꯍꯥꯏꯕꯤꯔꯛꯑꯣ꯫ ꯁꯤꯒꯤꯁꯦ ꯔꯤꯐ꯭ꯂꯦꯛꯁꯟꯅꯤꯀꯣ꯫ ꯑꯗꯨꯒ ꯈꯪꯒꯗꯕ ꯍꯥꯏꯕꯨ ꯏꯟꯁꯤꯗꯦꯟ ꯔꯦꯒ ꯔꯤꯐ꯭ꯂꯦꯛꯇꯦꯗ ꯔꯦꯒ ꯑꯅꯤꯃꯛꯅ ꯁꯥꯔꯤꯕ ꯑꯦꯡꯒꯜ, ꯍꯥꯏꯕꯗꯤ ꯏꯟꯁꯤꯗꯦꯟ ꯑꯦꯡꯒꯜ Iꯁꯤꯒ ꯑꯦꯡꯒꯜ Rꯁꯤꯒ ꯀꯩꯗꯧꯒꯅꯤ? ꯑꯦꯡꯒꯜ Iꯁꯤꯒ ꯑꯦꯡꯒꯜ Rꯁꯤꯒ ꯃꯇꯝ ꯄꯨꯝꯕꯗ ꯃꯥꯟꯅꯒꯅꯤꯕ꯫ ꯑꯗꯨ ꯒ꯭ꯌꯥꯟ ꯇꯥꯔꯗꯤ, ꯁꯤꯐꯥꯎ ꯒ꯭ꯌꯥꯟ ꯇꯥꯔꯗꯤ ꯍꯥꯏꯔꯛꯑꯣ ꯑꯃꯨꯛꯇ꯫ 10ꯒꯁꯨ 12ꯇꯒꯁꯨ ꯌꯥꯎꯏ꯫ ꯑꯠꯆꯥ, ꯑꯠꯆꯥ, ꯍꯣꯏ, ꯌꯥꯎꯕꯅꯤ, 12ꯇꯁꯨ ꯌꯥꯎꯕꯅꯤ꯫ ꯁꯥꯏꯟꯁ ꯂꯧꯔꯗꯤ ꯒ꯭ꯌꯥꯟ ꯅꯣꯏ ꯈꯪꯒꯅꯤꯀꯣ꯫ ꯑꯩꯁꯨ ꯁꯥꯏꯟꯁꯀꯤ ꯁ꯭ꯇꯨꯗꯦꯟ ꯑꯃꯅꯤ, ꯑꯩꯁꯨ ꯁꯥꯏꯟꯁ ꯂꯧꯔ ꯇꯝꯃꯛꯏ ꯀ꯭ꯂꯥꯁ 12 ꯐꯥꯎꯕ꯫ 12ꯇꯁꯨ ꯌꯥꯎꯏ, ꯆꯨꯝꯃꯤ, ꯇꯥꯔꯦ ꯁꯥꯔ ꯀꯣ꯫ ꯍꯧꯖꯤꯛ ꯌꯦꯡꯉꯣ, ꯁꯤ ꯂꯩꯔꯦꯀꯣ꯫ ꯁꯤꯒꯤꯁꯦ ꯀꯔꯤꯒꯤ ꯋꯥꯔꯤꯅꯣ? ꯁꯤꯒꯤꯁꯦ ꯑꯩꯈꯣꯏ ꯔꯤꯐ꯭ꯂꯦꯛꯁꯟꯒꯤ ꯋꯥꯔꯤꯅꯦꯕ꯫ ꯍꯧꯖꯤꯛ ꯌꯦꯡꯉꯣ, ꯔꯤꯐ꯭ꯔꯦꯛꯁꯟꯗ ꯑꯃꯨꯛ ꯂꯥꯛꯑꯁꯦꯕꯀꯣ꯫ ꯃꯌꯥꯝ ꯔꯤꯐ꯭ꯔꯦꯛꯁꯟꯗ ꯑꯃꯨꯛ ꯂꯥꯛꯑꯁꯤ꯫ ꯁꯤꯒꯤꯁꯦ ꯃꯨꯊꯠꯂꯒꯦ ꯍꯧꯖꯤꯛ, ꯅꯣꯏ ꯒ꯭ꯌꯥꯟ ꯇꯥꯔꯕꯅꯤꯅ꯫ ꯑꯗꯨ ꯌꯦꯡꯉꯨꯀꯣ ꯃꯌꯥꯝ, ꯍꯥꯏꯗꯤ ꯁꯤꯒꯤꯁꯦ ꯔꯤꯐ꯭ꯂꯦꯛꯁꯟꯁꯦ ꯁꯤꯒꯤ ꯂꯣꯁ ꯑꯣꯐ ꯔꯤꯐ꯭ꯂꯦꯛꯁꯟ ꯍꯥꯏꯅ ꯂꯩ, ꯑꯗꯨꯒꯤꯁꯨ ꯑꯅꯤ ꯂꯩꯌꯦꯕꯀꯣ꯫ ꯑꯗꯨ ꯑꯩꯅ ꯗꯤꯞꯇ ꯆꯠꯇ꯭ꯔꯦꯕꯀꯣ, ꯑꯗꯨꯛ ꯌꯥꯝꯅ ꯍꯟꯖꯤꯟꯅ ꯇꯥꯛꯇ꯭ꯔꯦ ꯅꯣꯏꯗ, ꯖꯁ ꯃꯊꯛ ꯃꯊꯛꯇ ꯇꯥꯛꯑꯦ꯫ ꯍꯥꯏꯗꯤ ꯑꯦꯛꯖꯥꯝꯒꯤ ꯄꯣꯏꯟ ꯑꯣꯐ ꯚ꯭ꯌꯨꯗꯣ ꯑꯗꯨꯒꯤ ꯃꯇꯨꯡ ꯏꯟꯅ ꯇꯥꯛꯑꯦꯕ꯫ ꯍꯧꯖꯤꯛ ꯔꯤꯐ꯭ꯔꯦꯛꯁꯟꯗ ꯂꯥꯛꯑꯁꯤ ꯃꯌꯥꯝ, ꯌꯦꯡꯉꯣ꯫ ꯔꯤꯐ꯭ꯔꯦꯛꯁꯟ ꯀꯣ, ꯔꯤꯐ꯭ꯔꯦꯛꯁꯟꯁꯤꯅ ꯀꯩꯗꯧꯒꯅꯤ? ꯔꯤꯐ꯭ꯔꯦꯛꯁꯟꯒꯤꯗꯃꯛꯇ ꯑꯩꯅ ꯅꯣꯏꯗ ꯁꯤꯆꯨꯋꯦꯁꯟ ꯑꯃ ꯄꯤꯔꯦꯀꯣ꯫ ꯑꯩꯅ ꯍꯥꯏꯔꯦ ꯅꯣꯏꯗ ꯁꯨꯃꯥꯏꯅ ꯈꯥꯏꯗꯣꯛꯑꯦ, ꯑꯩꯅ ꯈꯥꯏꯗꯣꯛꯑꯦꯀꯣ꯫ ꯈꯥꯏꯗꯣꯛꯑꯒ ꯂꯥꯏꯟꯁꯤꯒꯤ ꯃꯊꯛꯇ ꯂꯩꯕꯁꯦ ꯅꯨꯡꯁꯤꯠꯅꯦꯅ ꯂꯧꯔꯣꯕ, ꯏꯌꯔ ꯍꯥꯏꯔꯒꯦ ꯖꯁ꯫ ꯒ꯭ꯌꯥꯟ ꯇꯥꯕ꯭ꯔꯥ? ꯑꯗꯨꯒ ꯂꯥꯏꯟꯁꯤꯒꯤ ꯃꯈꯥ ꯂꯩꯔꯤꯁꯦ ꯑꯩꯅ ꯀꯔꯤ ꯍꯥꯏꯔꯦ? ꯁꯤꯅ ꯋꯥꯇꯔꯅꯤ ꯍꯥꯏꯔꯦꯕ, ꯋꯥꯇꯔꯅꯤ ꯍꯥꯏꯔꯦꯕꯀꯣ꯫ ꯋꯥꯇꯔꯒꯤꯁꯦ ꯁꯨꯃꯥꯏꯅ ꯖꯁ ꯔꯤꯄ꯭ꯔꯖꯦꯟ ꯇꯧꯔꯒꯦ, ꯑꯩ ꯁꯨꯃꯥꯏꯅ ꯄꯤꯊꯣꯛꯑꯒꯦ ꯃꯈꯥꯗ, ꯒ꯭ꯌꯥꯟ ꯇꯥꯕ ꯍꯦꯟꯅꯤꯡꯉꯥꯏ꯫ ꯁꯤ ꯂꯩꯔꯕ? ꯂꯩꯔꯦꯀꯣ꯫ ꯍꯧꯖꯤꯛ ꯑꯩꯅ ꯀꯔꯤꯒꯨꯝꯕ ꯏꯟꯁꯤꯗꯦꯟ ꯔꯦ ꯑꯃ ꯄꯥꯁ ꯇꯧꯍꯟꯕ ꯇꯥꯔꯒꯗꯤ, ꯁꯄꯣꯁ ꯁꯤꯒꯤꯁꯦ ꯏꯟꯁꯤꯗꯦꯟ ꯔꯦꯁꯤꯀꯣ, ꯏꯟꯁꯤꯗꯦꯟ ꯔꯦ ꯍꯥꯏꯔꯒꯦ, ꯑꯩꯅ ꯖꯁ I ꯑꯅ ꯊꯥꯔꯒꯦꯀꯣ꯫ ꯏꯟꯁꯤꯗꯦꯟ ꯔꯦꯁꯦ ꯑꯩꯅ ꯄꯥꯁ ꯇꯧꯍꯜꯂꯦꯕꯀꯣ꯫ ꯑꯗꯨ ꯃꯇꯨꯡꯗꯒꯤ ꯃꯥꯅ ꯋꯥꯇꯔꯁꯤꯒ ꯄꯥꯁ ꯇꯧꯕ ꯃꯇꯝꯗ, ꯋꯥꯇꯔꯁꯤꯒ ꯃꯥꯅ ꯇ꯭ꯔꯦꯚꯦꯜ ꯇꯧꯕ ꯃꯇꯝꯗ ꯌꯦꯡꯉꯣ, ꯀꯃꯥꯏꯅ ꯑꯣꯏꯈꯤꯒꯅꯤ ꯌꯦꯡꯉꯣ ꯃꯥꯒꯤ ꯃꯑꯣꯡꯁꯦ꯫ ꯍꯧꯖꯤꯛ ꯑꯩꯅ ꯅꯣꯔꯃꯦꯜꯁꯤ ꯌꯦꯛꯊꯣꯛꯑꯅꯦꯕ꯫ ꯏꯟꯁꯤꯗꯦꯟ ꯔꯦꯁꯦ ꯌꯦꯛꯄ ꯂꯣꯏꯕꯒ ꯅꯣꯔꯃꯦꯜꯁꯤ ꯌꯦꯛꯊꯣꯛꯑꯦꯕ ꯑꯩꯅ꯫ ꯅꯣꯔꯃꯦꯜꯁꯤꯒ ꯂꯥꯛꯀꯅꯤꯀꯣ꯫ ꯒ꯭ꯌꯥꯟ ꯇꯥꯔꯛꯄꯅꯤ ꯈꯜꯂꯤ, ꯑꯗꯨꯝ ꯀꯥꯕꯛꯇꯨꯕꯨ ꯌꯦꯛꯑꯕꯅꯤ꯫ ꯅꯣꯔꯃꯦꯜ ꯌꯦꯛꯑꯦꯕꯀꯣ꯫ ꯑꯗꯨ ꯑꯣꯏꯕ ꯇꯥꯔꯒꯗꯤ ꯍꯧꯖꯤꯛ ꯌꯦꯡꯉꯨ, ꯃꯥꯅ ꯑꯍꯥꯟꯕꯗ ꯏꯟꯁꯤꯗꯦꯟ ꯔꯦꯁꯤ ꯌꯦꯡꯉꯨ, ꯃꯥꯅ ꯇ꯭ꯔꯦꯚꯦꯜ ꯇꯧꯔꯤꯁꯤ ꯀꯩꯅꯣ? ꯏꯌꯔꯗꯅꯦꯕ, ꯅꯨꯡꯁꯤꯠꯇꯅꯤ ꯇꯧꯔꯤꯁꯤ꯫ ꯍꯧꯖꯤꯛ ꯃꯥꯅ ꯇꯧꯗꯧꯔꯤꯁꯤ ꯀꯥꯏꯗꯅꯣ? ꯏꯁꯤꯡꯗꯅꯤ, ꯋꯥꯇꯔꯗꯅꯦꯕ꯫ ꯋꯥꯇꯔꯗ ꯇꯧꯕ ꯃꯇꯝꯗ ꯍꯧꯖꯤꯛ ꯌꯦꯡꯉꯨ, ꯏꯌꯔꯁꯤ, ꯏꯌꯔꯒꯤ ꯄꯥꯔꯇꯤꯀꯜ, ꯏꯌꯔꯕꯨ ꯁꯦꯝꯕꯤꯔꯤꯕ, ꯅꯨꯡꯁꯤꯠꯄꯨ ꯁꯦꯝꯕꯤꯔꯤꯕ ꯃꯥꯒꯤ ꯄꯥꯔꯇꯤꯀꯜꯁꯤꯡꯁꯦ ꯌꯦꯡꯉꯨ, ꯀꯩꯀꯥ ꯗꯦꯟꯁ ꯑꯣꯏꯒꯗ꯭ꯔꯥ ꯅꯠꯇ꯭ꯔꯒ ꯔꯦꯌꯔ ꯑꯣꯏꯒꯗ꯭ꯔꯥ? ꯍꯥꯏꯕꯗꯤ ꯃꯥꯒꯤ ꯄꯥꯔꯇꯤꯀꯜꯁꯤꯡꯁꯦ ꯑꯃꯒ ꯑꯃ ꯊꯥꯞꯅꯒꯅꯦꯕ꯫ ꯍꯥꯏꯗꯤ ꯑꯗꯨꯅ ꯁꯤꯒꯤ ꯃꯤꯗꯤꯌꯝ ꯑꯁꯦ, ꯅꯨꯡꯁꯤꯠꯀꯤ ꯃꯤꯗꯤꯌꯝ ꯑꯁꯦ ꯑꯩꯈꯣꯏꯅ ꯔꯦꯌꯔꯅꯤ ꯍꯥꯏꯒꯅꯦꯕ꯫ ꯃꯔꯝꯗꯤ ꯃꯥꯒꯤ ꯄꯥꯔꯇꯤꯀꯜꯁꯤꯡꯁꯦ ꯊꯥꯞꯇꯣꯛꯀꯅꯦꯕ꯫ ꯑꯗꯨꯅ ꯂꯥꯏꯠꯁꯤꯁꯨ ꯅꯨꯡꯉꯥꯏꯅ ꯃꯥ ꯇ꯭ꯔꯦꯚꯦꯜ ꯇꯧꯕ ꯉꯝꯒꯅꯦꯕ꯫ ꯑꯗꯨ ꯃꯇꯨꯡꯗ ꯍꯧꯖꯤꯛ ꯏꯁꯤꯡꯗ ꯂꯥꯛꯑꯁꯦꯕꯀꯣ꯫ ꯏꯁꯤꯡꯒꯤ ꯄꯥꯔꯇꯤꯀꯜꯁꯤꯡꯁꯦ ꯅꯛꯀꯅꯦꯕꯀꯣ꯫ ꯑꯩꯈꯣꯏꯅ ꯇꯝꯃꯛꯏꯗꯨꯅꯤ ꯁꯣꯂꯤꯗ ꯁ꯭ꯇꯦꯠ ꯑꯃ ꯑꯃ ꯇꯝꯃꯛꯏꯗꯅ, ꯁꯣꯂꯤꯗ, ꯂꯤꯀ꯭ꯋꯤꯗ ꯑꯦꯟ ꯒꯦꯁ ꯍꯥꯏꯅ ꯆꯦꯞꯇꯔ ꯑꯃ ꯂꯩꯕꯅꯤ, ꯑꯗꯨꯒ ꯌꯥꯎꯕꯅꯦꯕꯀꯣ ꯁꯤꯒꯤ ꯀꯣꯟꯁꯦꯞꯁꯦ꯫ ꯑꯗꯣ ꯋꯥꯇꯔꯁꯤꯒꯤ ꯃꯥꯒꯤ ꯄꯥꯔꯇꯤꯀꯜꯁꯤꯡꯁꯦ ꯅꯛꯄꯅꯤꯅ ꯃꯔꯝ ꯑꯣꯏꯔꯒ ꯃꯥꯒꯤ ꯍꯧꯖꯤꯛꯀꯤ ꯂꯥꯛꯏꯕ ꯔꯦꯁꯦ, ꯏꯟꯁꯤꯗꯦꯟ ꯔꯦꯁꯦ ꯃꯥꯅ ꯄꯥꯁ ꯇꯧꯕ ꯃꯇꯝꯗ ꯈꯔ ꯋꯥꯒꯅꯦꯕ꯫ ꯑꯗꯨꯅ ꯁꯤꯒꯤꯁꯦ ꯑꯩꯈꯣꯏꯅ ꯗꯦꯟꯁ ꯍꯥꯏꯔꯁꯨ ꯌꯥꯒꯅꯦꯕ, ꯗꯦꯟꯁ ꯃꯤꯗꯤꯌꯝ ꯍꯥꯏꯔꯁꯨ ꯌꯥꯒꯅꯦꯕ꯫ ꯅꯨꯡꯁꯤꯠꯀꯤ ꯃꯤꯗꯤꯌꯝ ꯑꯁꯤꯅ ꯔꯦꯌꯔ ꯍꯥꯏꯔꯁꯤ, ꯋꯥꯇꯔꯒꯤ ꯃꯤꯗꯤꯌꯝ ꯑꯁꯤꯅ ꯗꯦꯟꯁ ꯍꯥꯏꯔꯁꯤꯀꯣ, ꯉꯥꯏꯍꯥꯛꯀꯤ, ꯖꯁ ꯉꯥꯏꯍꯥꯛꯀꯤ꯫ ꯍꯧꯖꯤꯛ ꯌꯦꯡꯉꯨꯀꯣ, ꯍꯧꯖꯤꯛ ꯑꯗꯨ ꯑꯣꯏꯕ ꯇꯥꯔꯒꯗꯤ, ꯍꯧꯖꯤꯛ ꯃꯥꯅ ꯏꯁꯤꯡꯗ ꯄꯥꯁ ꯇꯧꯕ ꯃꯇꯝꯗꯀꯣ, ꯌꯦꯡꯉꯨ ꯁꯤꯒꯤꯁꯦ, ꯁꯣꯝꯗ ꯑꯩ ꯌꯦꯛꯑꯒ ꯌꯦꯡꯍꯟꯒꯦ ꯃꯌꯥꯝꯗ꯫ ꯁꯤꯒ ꯅꯣꯔꯃꯦꯜ ꯂꯩꯔꯦꯗꯅ, ꯁꯤꯒ ꯅꯣꯔꯃꯦꯜ ꯂꯩꯔꯦ, ꯏꯟꯁꯤꯗꯦꯟ ꯔꯦꯗꯨ ꯁꯤꯒ ꯂꯩꯔꯦꯕ꯫ ꯑꯗꯣ ꯃꯥꯁꯦ ꯉꯁꯥꯏ ꯇ꯭ꯔꯦꯚꯦꯜ ꯇꯧꯔꯤꯁꯤ ꯑꯦꯌꯔꯗ ꯅꯠꯇ꯭ꯔꯥ? ꯋꯥꯇꯔꯗ ꯂꯥꯛꯄ ꯃꯇꯝꯗ ꯃꯥꯒꯤ ꯂꯝꯕꯤ, ꯉꯁꯥꯏ ꯂꯥꯛꯏꯕ ꯂꯝꯕꯤꯗꯣ, ꯍꯥꯏꯕꯗꯤ ꯁꯤꯁꯦ ꯁꯨꯃꯥꯏꯅ ꯑꯗꯨꯝ ꯆꯠꯈꯤꯒꯗ꯭ꯔꯥ? ꯒ꯭ꯌꯥꯟ ꯇꯥꯕ꯭ꯔꯥ? ꯑꯗꯨ ꯀꯣꯏꯁꯟ ꯀꯣꯛꯇ ꯂꯥꯛꯑꯝꯒꯅꯦꯕ꯫ ꯁꯤ ꯁꯨꯃꯥꯏꯅ ꯑꯗꯨꯝ ꯆꯠꯈꯤꯒꯗ꯭ꯔꯕ? ꯆꯠꯂꯣꯏꯀꯣ꯫ ꯃꯥꯒꯤ ꯃꯤꯗꯤꯌꯝ ꯑꯁꯦ ꯑꯣꯜꯂꯕꯅꯤꯅ, ꯍꯥꯏꯗꯤ ꯃꯥꯅ ꯑꯍꯥꯟꯕ ꯃꯥꯅ ꯇ꯭ꯔꯦꯚꯦꯜ ꯇꯧꯕꯁꯤ ꯑꯦꯌꯔꯗꯅꯤ, ꯍꯧꯖꯤꯛ ꯋꯥꯇꯔꯗ ꯇꯧꯔꯅꯦꯕ ꯃꯥ꯫ ꯑꯗꯨꯅ ꯃꯥꯒꯤ ꯃꯤꯗꯤꯌꯝꯁꯦ ꯑꯣꯜꯂꯕꯅꯤꯅ ꯃꯥꯁꯦ ꯀꯩꯗꯧꯒꯅꯤ? ꯃꯥꯁꯦ ꯃꯥꯒꯤ ꯂꯥꯛꯏꯕ ꯂꯝꯕꯤꯁꯦ ꯈꯤꯇꯪ ꯄꯩꯊꯣꯛꯈ꯭ꯔꯅꯦꯕ꯫ ꯄꯩꯊꯣꯛꯄꯀꯣ꯫ ꯍꯧꯖꯤꯛ ꯌꯦꯡꯉꯣ, ꯑꯦꯌꯔꯒꯤ ꯃꯤꯗꯤꯌꯝꯁꯤ ꯀꯩꯅꯣ? ꯔꯦꯌꯔꯅꯤ꯫ ꯋꯥꯇꯔꯒꯤ ꯃꯤꯗꯤꯌꯝꯁꯤ ꯀꯩꯅꯣ? ꯗꯦꯟꯁꯅꯤ ꯑꯩꯅ ꯍꯥꯏꯔꯦꯕ ꯅꯣꯏꯗ꯫ ꯍꯧꯖꯤꯛ ꯌꯦꯡꯉꯣ, ꯑꯅꯤꯃꯛꯀꯤ ꯃꯤꯗꯤꯌꯝꯁꯦ ꯇꯣꯉꯥꯜꯂꯕꯅꯤꯅ ꯃꯥꯒꯤ ꯄꯥꯔꯇꯤꯀꯜꯁꯤꯡꯁꯦ ꯑꯦꯌꯔꯗꯅ ꯈꯔ ꯊꯥꯞꯄꯤ, ꯋꯥꯇꯔꯗꯅ ꯈꯔ ꯅꯛꯁꯤꯜꯂꯤꯑꯕ꯫ ꯑꯗꯨꯅ ꯍꯧꯖꯤꯛꯀꯤ ꯏꯟꯁꯤꯗꯦꯟ ꯔꯦꯁꯦ ꯔꯤꯐ꯭ꯔꯦꯛ ꯑꯣꯏꯕ ꯃꯇꯝꯗ ꯀꯩꯗꯧꯒꯅꯤ? ꯃꯥꯁꯦ ꯑꯩꯈꯣꯏꯒꯤ ꯅꯣꯔꯃꯦꯜ ꯂꯩꯔꯦꯗꯅ, ꯁꯤꯒ ꯅꯣꯔꯃꯦꯜ ꯔꯣꯝ ꯆꯪꯁꯤꯟꯒꯅꯤꯕ, ꯅꯣꯔꯃꯦꯜ ꯔꯣꯝꯗ ꯁꯨꯃꯥꯏꯅ ꯆꯪꯁꯤꯜꯂꯛꯑꯅꯦꯕ꯫ ꯁꯤꯅ ꯑꯩꯅ ꯖꯁ R ꯑꯅ ꯊꯥꯔꯒꯦ, ꯑꯦꯡꯒꯜ ꯑꯣꯐ ꯔꯤꯐ꯭ꯔꯦꯛꯁꯟ ꯍꯥꯏꯔꯒꯦꯀꯣ꯫ ꯁꯤꯅꯦꯕꯀꯣ ꯋꯥꯔꯤꯗꯣ꯫ ꯍꯧꯖꯤꯛ ꯁꯤꯒꯤ ꯎꯜꯇꯥ, ꯁꯤ ꯐꯥꯎꯗꯤ ꯅꯣꯏ ꯒ꯭ꯌꯥꯟ ꯇꯥꯔꯝꯃꯅꯤ ꯈꯜꯂꯤꯀꯣ꯫ ꯁꯤꯒꯤ ꯎꯜꯇꯥ ꯂꯧꯔꯁꯤ, ꯍꯥꯏꯗꯤ ꯑꯍꯥꯟꯕꯗ ꯃꯥꯁꯦ ꯋꯥꯇꯔꯗ ꯇ꯭ꯔꯦꯚꯦꯜ ꯇꯧꯔꯦꯅ ꯂꯧꯔꯁꯤ꯫ ꯁꯦ, ꯁꯨꯃꯥꯏꯅ ꯑꯇꯣꯞꯄ ꯀꯩꯅꯣ ꯑꯃ ꯄꯤꯔꯒꯦ꯫ ꯁꯨꯃꯥꯏꯅ ꯗꯥꯏꯒ꯭ꯔꯥꯝ ꯑꯃ ꯌꯦꯛꯑꯒꯦꯕꯀꯣ ꯑꯩ꯫ ꯁꯨꯃꯥꯏꯅ ꯈꯔ ꯒ꯭ꯌꯥꯟ ꯇꯥꯕꯗꯣ ꯍꯦꯟꯅꯤꯡꯉꯥꯏ ꯅꯣꯏ꯫ ꯍꯟꯗꯛꯅ ꯂꯧꯔꯁꯤꯀꯣ ꯑꯩꯈꯣꯏꯁꯦ, ꯍꯟꯗꯛꯅ ꯎꯜꯇꯥ ꯂꯧꯔꯁꯤ ꯁꯤꯒꯤ꯫ ꯁꯄꯣꯁ ꯂꯧꯔꯣ ꯁꯤꯒꯤꯁꯦ, ꯁꯤ ꯂꯧꯔꯦꯀꯣ꯫ ꯁꯤꯒ ꯑꯩꯅ ꯑꯍꯥꯟꯕꯗ ꯋꯥꯇꯔ ꯂꯧꯔꯦ ꯈꯜꯂꯣꯕ, ꯑꯅꯤꯁꯨꯕꯗꯅ ꯑꯦꯌꯔ ꯂꯧꯔꯦꯕ꯫ ꯃꯥꯁꯦ ꯍꯧꯖꯤꯛ ꯑꯩꯅ ꯅꯣꯔꯃꯦꯜꯁꯨ ꯌꯦꯛꯑꯦ ꯁꯤꯒ, ꯅꯣꯔꯃꯦꯜ ꯌꯦꯛꯊꯣꯛꯑꯦ ꯑꯍꯥꯟꯕꯗ꯫ ꯅꯣꯔꯃꯦꯜꯗ ꯀ꯭ꯔꯣꯁ ꯇꯧꯔꯛꯀꯅꯤ ꯍꯥꯏꯁꯤꯔꯣꯕ? ꯆꯨꯝꯃꯦꯕꯀꯣ, ꯅꯣꯔꯃꯦꯜ ꯔꯣꯝꯗ ꯆꯪꯁꯤꯜꯂꯛꯀꯅꯤꯕ ꯃꯥꯁꯦ꯫ ꯒ꯭ꯌꯥꯟ ꯇꯥꯔꯝꯒꯅꯤ ꯈꯜꯂꯤ꯫ ꯍꯧꯖꯤꯛ ꯌꯦꯡꯉꯨ, ꯋꯥꯇꯔꯒꯤ ꯁꯤꯒꯤꯁꯦ ꯏꯟꯁꯤꯗꯦꯟ ꯔꯦꯅꯤ ꯂꯧꯔꯁꯤ꯫ ꯑꯩꯅ ꯖꯁ I ꯑꯅ ꯊꯥꯔꯦꯀꯣ꯫ ꯁꯤ ꯂꯩꯔꯕ? ꯍꯧꯖꯤꯛ ꯃꯤꯗꯤꯌꯝꯁꯤ ꯍꯥꯟꯅ ꯌꯦꯡꯒꯅꯦꯕ ꯑꯩꯈꯣꯏ ꯃꯌꯥꯝꯅ꯫ ꯃꯤꯗꯤꯌꯝꯁꯤ ꯌꯦꯡꯉꯨ, ꯋꯥꯇꯔꯅꯤꯗꯅ, ꯋꯥꯇꯔꯁꯤꯗꯤ ꯃꯥꯒꯤ ꯄꯥꯔꯇꯤꯀꯜꯁꯤꯡꯁꯤ ꯅꯛꯅ ꯂꯩꯔꯣꯏꯗ꯭ꯔꯥ? ꯅꯛꯅ ꯂꯩꯒꯅꯤ꯫ ꯑꯗꯨ ꯃꯇꯝꯗ ꯑꯦꯌꯔꯗꯅꯤ ꯃꯥ ꯇ꯭ꯔꯦꯚꯦꯜ ꯇꯧꯗꯧꯔꯤꯁꯤ꯫ ꯑꯦꯌꯔꯒꯤ ꯄꯥꯔꯇꯤꯀꯜꯁꯤꯡꯁꯤ ꯊꯥꯞꯀꯅꯦꯕ꯫ ꯍꯥꯏꯕꯗꯤ ꯍꯧꯖꯤꯛꯀꯤ ꯂꯥꯛꯏꯕ ꯂꯥꯏꯠꯁꯦ, ꯂꯥꯏꯠꯀꯤ ꯔꯦ ꯑꯁꯦ ꯏꯁꯤꯡꯗꯗꯤ ꯃꯥꯁꯦ ꯌꯥꯝ ꯋꯥꯅ ꯇ꯭ꯔꯦꯚꯦꯜ ꯇꯧꯒꯅꯤ, ꯑꯗꯨꯒ ꯅꯨꯡꯁꯤꯠꯇ ꯃꯥꯁꯦ ꯌꯥꯡꯅ ꯇ꯭ꯔꯦꯚꯦꯜ ꯇꯧꯈꯤꯒꯅꯦꯕꯀꯣ꯫ ꯑꯗꯨ ꯑꯣꯏꯕ ꯇꯥꯔꯒꯗꯤ ꯁꯨꯃꯥꯏꯅ ꯉꯁꯥꯏꯗꯨ ꯀꯩꯅꯣ, ꯔꯦꯌꯔ ꯂꯩꯔꯝꯕꯅꯤ ꯃꯊꯛꯇ, ꯃꯈꯥꯗ ꯀꯩ ꯂꯩꯔꯝꯃꯤ? ꯗꯦꯟꯁ ꯂꯩꯔꯝꯃꯦꯕ꯫ ꯍꯧꯖꯤꯛ ꯗꯦꯟꯁ ꯃꯊꯛꯇ ꯂꯩꯔꯦ, ꯗꯦꯟꯁ ꯃꯊꯛꯇ ꯂꯩꯔꯦ, ꯃꯈꯥꯗ ꯀꯩ ꯂꯩꯔꯦ? ꯔꯦꯌꯔ ꯂꯩꯔꯦꯕ꯫ ꯃꯥꯒꯤ ꯃꯤꯗꯤꯌꯝꯁꯤ ꯌꯦꯡꯉꯣ꯫ ꯁꯨꯃꯥꯏꯅ ꯗꯦꯟꯁ ꯇꯨ ꯔꯦꯌꯔ ꯂꯩꯔꯝꯕ ꯇꯥꯔꯒꯗꯤ ꯃꯥꯒꯤ ꯔꯤꯐ꯭ꯔꯦꯛꯇꯦꯗ ꯔꯦꯗꯣ ꯅꯣꯔꯃꯦꯜꯗꯒꯤ ꯍꯦꯟꯗꯣꯛꯑꯒ ꯆꯠꯈꯤꯅꯦꯕ, ꯁꯨꯃꯥꯏꯅ ꯍꯦꯟꯗꯣꯛꯑꯒ ꯆꯠꯈꯤꯒꯅꯦꯕ꯫ ꯒ꯭ꯌꯥꯟ ꯇꯥꯕ꯭ꯔꯥ? ꯁꯤ R ꯊꯥꯔꯒꯦ꯫ ꯒ꯭ꯌꯥꯟ ꯇꯥꯔꯝꯒꯅꯤꯀꯣ ꯃꯌꯥꯝ? ꯉꯁꯥꯏꯗꯨꯅ ꯌꯦꯡꯉꯨ, ꯅꯣꯔꯃꯦꯜ ꯔꯣꯝ ꯆꯪꯁꯟꯕꯅꯦꯕꯀꯣ꯫ ꯅꯣꯔꯃꯦꯜ ꯁꯤ ꯂꯥꯏꯟ ꯂꯩꯔꯦꯗꯅ, ꯁꯣꯝ ꯆꯪꯁꯟꯕꯅꯤ ꯉꯁꯥꯏꯒꯤꯗꯣ꯫ ꯑꯗꯨ ꯍꯧꯖꯤꯛꯅ ꯎꯜꯇꯥ ꯑꯣꯏꯔꯕꯅꯤꯅ, ꯃꯥꯒꯤ ꯔꯤꯐ꯭ꯔꯦꯛꯇꯦꯗ ꯔꯦꯁꯦ ꯍꯟꯗꯣꯛꯈꯤꯒꯅꯤꯕ ꯅꯣꯔꯃꯦꯜꯗꯒꯤ꯫ ꯁꯤꯅꯤ ꯋꯥꯔꯤꯁꯦ꯫ ꯒ꯭ꯌꯥꯟ ꯇꯥꯕ꯭ꯔꯥ? ꯑꯃꯨꯛꯇ ꯍꯥꯏꯔꯣ꯫ I found this session randomly. Namaste from Uttar Pradesh. Namaste. Thank you. ꯁꯦ, ꯍꯧꯖꯤꯛ ꯌꯦꯡꯉꯣ꯫ ꯃꯈꯥ ꯂꯥꯛꯑꯁꯤꯀꯣ꯫ ꯑꯅꯤ ꯁꯨꯔꯦꯗꯅ ꯑꯩꯅ ꯑꯦꯛꯁꯄ꯭ꯂꯦꯟ ꯇꯧꯕꯤꯔꯤꯁꯤ꯫ ꯍꯧꯖꯤꯛ ꯌꯦꯡꯉꯣ, ꯑꯍꯨꯝꯁꯨꯕ ꯂꯥꯛꯑꯁꯤ꯫ ꯁ꯭ꯀꯦꯇꯔꯤꯡ ꯍꯥꯏꯗꯤ ꯀꯩꯅꯣ? ꯁ꯭ꯀꯦꯇꯔꯤꯡꯒꯤ ꯃꯤꯅꯤꯡꯁꯦ ꯑꯃꯨꯛ ꯈꯪꯗꯣꯛꯑꯣꯕ ꯅꯣꯏ꯫ ꯁ꯭ꯀꯦꯇꯔꯤꯡꯒꯤ ꯃꯤꯅꯤꯡꯁꯦ ꯃꯌꯥꯝ ꯑꯃꯨꯛ ꯈꯪꯗꯣꯛꯑꯣ꯫ ꯁꯤꯒ ꯌꯦꯡꯉꯣ, ꯑꯩꯅ ꯑꯦꯛꯖꯥꯝꯄꯜ ꯑꯃ ꯂꯧꯔꯒꯦ ꯃꯌꯥꯝꯒꯤ ꯃꯥꯡꯗ꯫ ꯁ꯭ꯀꯦꯇꯔꯤꯡ ꯀꯣ, ꯁꯄꯣꯁ ꯄꯥꯔꯇꯤꯀꯜꯁ ꯑꯃ ꯂꯧꯔꯁꯤ꯫ ꯄꯥꯔꯇꯤꯀꯜꯁ ꯍꯥꯏꯔꯒꯦ ꯑꯩꯅ ꯁꯤꯒꯤꯁꯦ꯫ ꯁꯤꯒꯤꯁꯦ ꯄꯥꯔꯇꯤꯀꯜꯁ ꯑꯃꯅꯤꯀꯣ꯫ ꯄꯥꯔꯇꯤꯀꯜ ꯍꯥꯏꯗꯤ ꯄꯨꯝꯅꯃꯛ ꯈꯪꯉꯤꯗꯨꯅꯤ, ꯑꯩꯅ ꯍꯥꯏꯕꯒꯤ ꯑꯦꯛꯁꯄ꯭ꯂꯦꯟ ꯇꯧꯕꯒꯤ ꯃꯊꯧ ꯇꯥꯗꯦꯕ꯫ ꯄꯥꯔꯇꯤꯀꯜ ꯑꯃ ꯂꯧꯔꯦꯕꯀꯣ꯫ ꯁꯤꯒꯤꯁꯦ ꯑꯦꯋꯦ ꯐ꯭ꯔꯣꯝ ꯅꯣꯔꯃꯦꯜ ꯔꯦ꯫ ꯍꯣꯏ, ꯆꯨꯝꯃꯤꯀꯣ꯫ ꯑꯩꯅ ꯍꯥꯏꯗꯨ ꯁꯦꯝꯅꯤ, ꯅꯪꯅ ꯍꯥꯏꯔꯤꯁꯤꯅ ꯏꯪꯂꯤꯁꯇꯅꯤ, ꯑꯩꯅ ꯍꯥꯏꯗꯨꯅ ꯃꯅꯤꯄꯨꯔꯤꯗꯅꯤ꯫ ꯈꯦꯠꯅꯕ ꯍꯥꯏꯗꯣ ꯑꯗꯨꯅꯤ꯫ ꯍꯧꯖꯤꯛ ꯌꯦꯡꯉꯨ, ꯄꯥꯔꯇꯤꯀꯜꯁ ꯑꯃ ꯂꯧꯔꯦ꯫ ꯁꯤꯒꯤꯁꯦ ꯄꯥꯔꯇꯤꯀꯜꯁꯅꯤ ꯂꯧꯔꯁꯦꯕ ꯃꯌꯥꯝ꯫ ꯁꯤꯒꯤꯁꯦ ꯑꯩꯅ ꯌꯦꯛꯑꯒ ꯁꯥꯔꯀꯜ ꯀꯣꯏꯁꯤꯜꯂꯤꯁꯦ, ꯁꯤꯒꯤꯁꯦ ꯄꯥꯔꯇꯤꯀꯜꯁ ꯑꯃꯅꯤ ꯂꯧꯔꯁꯦꯕ꯫ ꯁꯤꯒꯤꯁꯦ ꯍꯧꯖꯤꯛ ꯑꯩꯅꯀꯣ, ꯑꯩꯅ ꯍꯥꯏꯔꯦ ꯃꯥꯁꯦ ꯗꯥꯏꯔꯦꯛꯁꯟ ꯑꯃꯗ ꯅꯠꯇꯕꯤꯗ ꯀꯣ, ꯑꯃꯗ ꯅꯠꯇꯕꯤꯗ ꯁꯣꯝꯗ ꯑꯃꯨꯛ ꯆꯠꯂꯦ, ꯃꯥꯁꯦ ꯃꯨꯚ ꯇꯧꯔꯦꯕ꯫ ꯁꯣꯝꯗ ꯑꯃꯨꯛ ꯃꯨꯚ ꯇꯧꯔꯦ, ꯁꯣꯝꯗ ꯑꯃꯨꯛ ꯃꯨꯚ ꯇꯧꯔꯦ, ꯁꯣꯝꯗ ꯑꯃꯨꯛ ꯃꯨꯚ ꯇꯧꯔꯦ꯫ ꯍꯥꯏꯗꯤ ꯃꯥꯅ ꯂꯦꯡꯉꯤꯁꯦ ꯄꯪꯂꯦꯡꯇ ꯂꯦꯡꯅ ꯂꯩꯔꯦꯕ꯫ ꯑꯗꯨꯒꯨꯝꯕ ꯁꯤꯆꯨꯋꯦꯁꯟꯗ ꯑꯩꯈꯣꯏꯅ ꯑꯗꯨꯒꯨꯝꯕ ꯄ꯭ꯔꯣꯁꯦꯁ ꯑꯗꯨꯕꯨ ꯑꯩꯈꯣꯏꯅ ꯁ꯭ꯀꯦꯇꯔꯤꯡ ꯍꯥꯏꯌꯦꯕꯀꯣ꯫ ꯄꯥꯔꯇꯤꯀꯜꯁꯤꯡꯁꯦ ꯃꯥꯒꯤ ꯂꯦꯡꯕꯒꯤ ꯃꯑꯣꯡꯁꯦ ꯀꯔꯤꯒꯨꯝꯕ ꯄꯪꯂꯦꯡꯇ ꯂꯦꯡꯕ ꯇꯥꯔꯒꯗꯤ ꯑꯩꯈꯣꯏꯅ ꯁ꯭ꯀꯦꯇꯔꯤꯡ ꯍꯥꯏꯒꯅꯦꯕ꯫ ꯒ꯭ꯌꯥꯟ ꯇꯥꯔꯝꯒꯅꯤ ꯈꯜꯂꯤꯀꯣ꯫ ꯁꯤ ꯐꯥꯎꯗꯤ ꯒ꯭ꯌꯥꯟ ꯇꯥꯔꯦꯗꯅ? ꯁꯤ ꯐꯥꯎꯗꯤ ꯒ꯭ꯌꯥꯟ ꯇꯥꯔꯝꯒꯅꯤ ꯈꯜꯂꯤ꯫ ꯑꯗꯣ ꯃꯇꯨꯡꯗ ꯑꯃꯨꯛ ꯂꯥꯛꯑꯁꯤ꯫ ꯃꯇꯨꯡꯗ ꯑꯃꯨꯛ ꯂꯥꯛꯑꯁꯤ꯫ ꯃꯊꯪ ꯀꯣꯏꯁꯟꯗ ꯂꯥꯛꯑꯁꯤ ꯃꯌꯥꯝ꯫ ꯐꯤꯖꯤꯛꯁ ꯇꯥꯛ ꯂꯩꯔꯦ ꯁꯥꯔꯁꯦ꯫ ꯍꯣꯏ, ꯐꯤꯖꯤꯛꯁꯀꯤꯁꯨ ꯀꯣꯏꯁꯟ ꯂꯥꯛꯏ, ꯑꯗꯨꯒꯤꯅꯤ ꯇꯥꯛꯏꯁꯦ꯫ ꯑꯦꯛꯖꯥꯝꯗ ꯐꯤꯖꯤꯛꯁꯀꯤꯁꯨ ꯀꯣꯏꯁꯟ ꯂꯥꯛꯏ꯫ ꯑꯩ ꯏꯁꯥꯃꯛ ꯐꯤꯖꯤꯛꯁ ꯑꯣꯅꯔꯁ ꯂꯧꯔꯒ ꯆꯍꯤ ꯑꯃ ꯇꯝꯃꯝꯃꯤ ꯀꯩꯅꯣꯗ, ꯀꯁꯥꯔ ꯀꯣꯂꯦꯖꯇ꯫ ꯑꯗꯨꯗ ꯐꯤꯖꯤꯛꯁꯀ ꯃꯔꯤ ꯂꯩꯅꯕ ꯀꯣꯏꯁꯟ ꯂꯥꯛꯑꯦꯕꯀꯣ ꯑꯦꯛꯖꯥꯝꯗ, ꯅꯪ ꯃꯥꯔꯛ 2ꯒ ꯂꯥꯛꯀꯅꯤꯕ꯫ ꯑꯗꯣ ꯅꯪ ꯁꯤ ꯈꯪꯗ꯭ꯔꯒ ꯀꯃꯥꯏꯅ ꯃꯥꯔꯛ 2ꯗꯣ ꯐꯪꯒꯅꯤ? ꯁꯤꯁꯨ ꯈꯪꯕ ꯃꯊꯧ ꯇꯥꯏꯗꯅ꯫ ꯁꯤꯗꯤ ꯕꯦꯁꯤꯛ ꯉꯥꯛꯇꯅꯤꯀꯣ꯫ ꯁꯤ ꯈꯪꯕꯕꯨ ꯂꯨꯕ꯭ꯔꯣ? ꯏꯂꯥꯏ ꯂꯥꯏꯗꯅ꯫ ꯁꯦ, ꯃꯊꯪ ꯑꯃꯨꯛ ꯂꯥꯛꯑꯁꯤ ꯃꯌꯥꯝ꯫ ꯁꯤꯒ ꯂꯩꯔꯦ꯫ ꯁꯤ ꯇ꯭ꯔꯥꯏ ꯇꯧꯔꯣ꯫ ꯃꯌꯥꯝ ꯁꯤ ꯇ꯭ꯔꯥꯏ ꯇꯧꯔꯣ꯫ ꯀꯩꯅꯣ ꯍꯥꯏꯁꯦ, gold and copper ꯀꯣ, happen to absorb dash and violet light ꯀꯣ, leaving yellow light, leaving yellow light꯫ ꯁꯤꯅꯤ ꯏꯝꯄꯣꯔꯇꯦꯟ꯫ ꯁꯤ ꯀꯣꯏꯁꯟꯁꯤ ꯇꯧꯔꯣ꯫ ꯁꯤ ꯁꯥꯔꯁꯦ ꯀꯩ ꯁꯕꯖꯦꯛꯇ ꯑꯣꯅꯔꯁ ꯇꯧꯔꯛꯀꯦ? ꯑꯩꯁꯦ ꯀꯣ, ꯑꯩ ꯍꯧꯖꯤꯛ ꯑꯩꯒꯤ ꯁꯦꯃꯤꯁꯇꯔ ꯂꯣꯏꯗ꯭ꯔꯤꯀꯣ, ꯑꯩꯒꯤ ꯁꯦꯃꯤꯁꯇꯔ ꯂꯣꯏꯗ꯭ꯔꯤ꯫ ꯑꯩꯗꯤ ꯍꯧꯖꯤꯛ ꯒ꯭ꯔꯦꯖꯨꯑꯦꯁꯟ ꯇꯝꯃꯤ꯫ ꯑꯩꯁꯨ ꯗ꯭ꯔꯣꯞ ꯑꯥꯎꯠ ꯁ꯭ꯇꯨꯗꯦꯟ ꯑꯃꯅꯦꯕ꯫ ꯑꯩ ꯑꯍꯥꯟꯕꯗ ꯐꯤꯖꯤꯛꯁ ꯂꯧꯔꯒ ꯁꯦꯃꯤꯁꯇꯔ ꯑꯃ ꯇꯝꯃꯝꯃꯦ꯫ ꯑꯗꯨ ꯃꯇꯨꯡꯗꯒꯤ ꯃꯔꯝ ꯈꯔꯗꯒꯤ ꯑꯩ ꯗ꯭ꯔꯣꯞ ꯇꯧꯔꯦꯕ꯫ ꯑꯗꯨꯒ ꯏꯪꯂꯤꯁ ꯑꯃꯨꯛ ꯂꯧꯔꯦ꯫ ꯏꯪꯂꯤꯁ ꯑꯣꯅꯔꯁ ꯂꯧꯔꯒ ꯍꯧꯖꯤꯛ ꯔꯤꯁꯦꯟꯠꯂꯤ, ꯍꯧꯖꯤꯛ ꯀꯔꯦꯟꯠꯂꯤ ꯑꯩ ꯇꯝꯃꯤꯑꯕꯀꯣ꯫ ꯏꯪꯂꯤꯁ ꯑꯣꯅꯔꯁ ꯂꯧꯔꯒ ꯇꯝꯃꯤ꯫ ꯁꯥꯔ, ꯁ꯭ꯀ꯭ꯔꯤꯟꯁꯦ ꯈꯤꯇꯪ ꯂꯦꯡꯈꯠꯂꯦ ꯍꯥꯏꯕ ꯃꯥꯜꯂꯤꯀꯣ꯫ ꯕ꯭ꯂꯔ ꯆꯠꯄ ꯃꯥꯜꯂꯤ ꯍꯥꯏꯕ ꯑꯣꯏꯔꯝꯒꯅꯤꯀꯣ꯫ ꯑꯩ ꯑꯃꯨꯛꯀ ꯄꯥꯊꯣꯛꯀꯦ ꯀꯣꯏꯁꯟꯁꯦ ꯌꯦꯡꯉꯣ꯫ ꯀꯩꯅꯣ ꯍꯥꯏꯁꯦ, gold and copper happen to absorb dash and violet light, leaving yellow light꯫ ꯍꯥꯏꯕꯗꯤ ꯒꯣꯜꯒ ꯀꯣꯄꯔꯁꯦ ꯑꯅꯤꯃꯛꯁꯤꯅ ꯀꯂꯔ ꯑꯅꯤ ꯑꯦꯕꯖꯣꯔꯕ ꯇꯧꯏ ꯍꯥꯏꯌꯦꯕ꯫ ꯀꯂꯔ ꯑꯃꯅ ꯃꯥꯅ ꯚꯥꯏꯂꯦꯠ ꯍꯥꯏꯅ ꯄꯤꯔꯦꯗꯅ, ꯚꯥꯏꯂꯦꯠ ꯂꯥꯏꯠ ꯍꯥꯏꯔꯦꯀꯣ꯫ ꯑꯗꯨ ꯃꯇꯨꯡꯗ ꯀꯂꯔ ꯑꯃ ꯑꯩꯈꯣꯏ ꯑꯣꯞꯁꯟꯗ ꯄꯤꯔꯦꯕ꯫ ꯁꯤꯒ ꯏꯁꯥꯅ ꯆꯨꯁ ꯇꯧꯗꯣꯔꯤꯅꯦꯕ꯫ ꯑꯗꯨ ꯃꯇꯨꯡꯗ ꯀꯂꯔ ꯑꯅꯤꯃꯛꯁꯦ ꯑꯦꯕꯖꯣꯔꯕ ꯇꯧꯔꯕ ꯃꯇꯨꯡꯗ ꯃꯥꯁꯦ ꯀꯔꯤ ꯀꯂꯔ ꯄ꯭ꯔꯣꯗ꯭ꯌꯨꯁ ꯇꯧꯏ ꯍꯥꯏꯕ? ꯌꯦꯂꯣ ꯂꯥꯏꯠ ꯄ꯭ꯔꯣꯗ꯭ꯌꯨꯁ ꯇꯧꯏ ꯍꯥꯏꯕꯀꯣ꯫ ꯀꯩ ꯑꯣꯏꯒꯅꯤ ꯑꯟꯁꯔꯁꯦ? ꯁꯤ ꯍꯥꯏꯔꯦ꯫ ꯑꯃꯒꯤ ꯆꯨꯝꯃꯦ, ꯍꯥꯏꯗꯣꯛꯑꯣꯏ ꯃꯥꯒꯤ ꯃꯤꯡꯗꯣ, ꯃꯥꯒꯤ ꯃꯤꯡꯗꯣ ꯍꯥꯏꯗꯣꯛꯑꯣꯏ꯫ ꯃꯤ ꯃꯔꯤ ꯃꯉꯥꯒꯤ ꯆꯨꯝꯕ ꯃꯥꯜꯂꯤꯀꯣ꯫ ꯕ꯭ꯂꯨ ꯑꯣꯏꯒꯅꯤꯕ ꯁꯤꯒꯤ ꯑꯟꯁꯔꯁꯦ, ꯕ꯭ꯂꯨ ꯑꯣꯏꯒꯅꯤꯀꯣ꯫ ꯑꯩꯈꯣꯏ ꯒꯣꯜꯁꯤꯒ ꯑꯩꯈꯣꯏ ꯀꯣꯄꯔꯁꯤꯒ ꯑꯅꯤꯃꯛꯁꯤꯅ ꯚꯥꯏꯂꯦꯠ ꯑꯃꯁꯨꯡ ꯕ꯭ꯂꯨ ꯀꯂꯔꯁꯦ ꯑꯦꯕꯖꯣꯔꯕ ꯇꯧꯔꯕ ꯃꯇꯨꯡꯗ ꯑꯅꯤꯃꯛꯁꯦ ꯌꯦꯂꯣ ꯂꯥꯏꯠꯇ ꯏꯃꯤꯠ ꯑꯣꯏꯒꯅꯤꯕꯀꯣ꯫ ꯑꯗꯨꯅꯤ ꯍꯥꯏꯁꯦ꯫ ꯑꯟꯁꯔꯁꯦ ꯀꯩ ꯑꯣꯏꯔꯅꯤ? ꯕ꯭ꯂꯨ ꯑꯣꯏꯒꯅꯤ꯫ ꯁꯤ ꯑꯗꯨꯝ ꯈꯪꯖꯤꯜꯂꯣꯀꯣ, ꯕ꯭ꯂꯨ ꯑꯣꯏꯒꯅꯤ꯫ ꯁꯤꯒꯤ ꯑꯟꯁꯔꯁꯦ ꯕ꯭ꯂꯨꯅꯤꯀꯣ ꯃꯌꯥꯝ꯫ ꯍꯧꯖꯤꯛ ꯃꯊꯪꯗ ꯑꯃꯨꯛ ꯂꯥꯛꯑꯁꯦ꯫ ꯁꯤꯒ ꯂꯩꯔꯦ꯫ ꯁꯤꯗꯤ ꯄꯨꯝꯅꯃꯛ ꯉꯝꯒꯅꯤ ꯈꯜꯂꯤꯀꯣ꯫ ꯄꯨꯝꯅꯃꯛ ꯇ꯭ꯔꯥꯏ ꯇꯧꯕꯤꯔꯣ ꯁꯦ꯫ ꯃꯌꯦꯛꯁꯦ ꯕ꯭ꯂꯔ ꯆꯠꯂꯦ ꯍꯥꯏꯌꯦꯕ꯫ ꯑꯩ ꯄꯥꯊꯣꯛꯑꯒꯦ ꯀꯣꯏꯁꯟ ꯑꯗꯨꯗꯤ꯫ ꯀꯩꯅꯣ ꯍꯥꯏꯁꯦ, how many colours does sunlight consist of? ꯑꯩꯈꯣꯏꯒꯤ ꯅꯨꯃꯤꯠꯀꯤ ꯃꯉꯥꯜ ꯑꯁꯤꯗ ꯃꯆꯨ ꯀꯌꯥ ꯌꯥꯎꯒꯦ ꯍꯪꯉꯤꯅꯦꯕ꯫ ꯃꯆꯨ ꯀꯌꯥ ꯌꯥꯎꯒꯦ? ꯄꯨꯝꯅꯃꯛ ꯈꯪꯕ꯫ ꯌꯦꯁ, ꯌꯦꯁ, ꯂꯥꯛꯑꯦ, ꯑꯆꯨꯝꯕ ꯑꯟꯁꯔ ꯂꯥꯛꯑꯦ, ꯑꯆꯨꯝꯕ ꯑꯟꯁꯔ ꯂꯥꯛꯑꯦ, ꯑꯆꯨꯝꯕ ꯑꯟꯁꯔ ꯂꯥꯛꯑꯦ꯫ Yes, you all are right. ꯆꯨꯝꯃꯤ, ꯅꯣꯏ ꯄꯨꯝꯅꯃꯛ ꯆꯨꯝꯃꯦ꯫ ꯑꯟꯁꯔꯁꯦ ꯀꯩ ꯑꯣꯏꯒꯅꯤ? 7 ꯑꯣꯏꯔꯅꯦꯕꯀꯣ꯫ ꯁꯟꯂꯥꯏꯠꯇ ꯌꯥꯎꯕ ꯃꯆꯨꯁꯤ ꯀꯩꯅꯣ? ꯚꯤꯕꯒ꯭ꯌꯣꯔꯅꯦꯕꯀꯣ꯫ VIB, ꯑꯩꯅ ꯉꯁꯥꯏ ꯍꯥꯏꯗꯨꯅꯤ, ꯚꯤꯕꯒ꯭ꯌꯣꯔ꯫ ꯁꯤ ꯅꯪ ꯊꯤꯗꯣꯛꯑꯣ, ꯀꯌꯥ ꯁꯨꯒꯦ ꯌꯦꯡꯉꯨ, 7 ꯁꯨꯒꯅꯦꯕ꯫ 7 ꯂꯥꯛꯑꯦ, 7 ꯀꯂꯔꯁ ꯑꯣꯏꯒꯅꯤꯀꯣ꯫ ꯁꯥꯔ, ꯕꯦꯡꯀꯤꯡꯒꯤꯗꯤ ꯀ꯭ꯂꯥꯁ ꯇꯧꯔꯣꯏꯗ꯭ꯔꯣ? ꯑꯩ ꯈꯪꯗꯦ꯫ ꯑꯩꯈꯣꯏ MD ꯁꯥꯔꯅ ꯈꯪꯉꯤꯗꯣ꯫ ꯁꯤꯒ ꯂꯩꯔꯦ꯫ ꯁꯤ ꯇꯧꯔꯣ ꯍꯥꯟꯅ꯫ ꯁꯦ, ꯃꯊꯪ ꯀꯣꯏꯁꯟ ꯑꯃ, ꯀꯣꯏꯁꯟ ꯅꯝꯕꯔ 5ꯁꯦ ꯌꯦꯡꯉꯣ꯫ The absolute refractive index of dash is 2.42 ꯍꯥꯏꯕꯀꯣ꯫ ꯀꯔꯝꯕ ꯁꯕꯁꯇꯦꯟꯁꯀꯤ ꯔꯤꯐ꯭ꯔꯦꯛꯇꯤꯚ ꯏꯟꯗꯦꯛꯁꯁꯦ 2.42ꯅꯣ ꯍꯪꯉꯤꯕ꯫ ꯀꯩ ꯑꯣꯏꯒꯅꯤ ꯑꯟꯁꯔꯁꯦ? C ꯂꯥꯛꯄ ꯃꯥꯜꯂꯤꯀꯣ꯫ C ꯀꯩꯅꯣ? C, C ꯍꯥꯏꯔꯦ꯫ ꯔꯥꯖꯤꯌꯥ ꯕꯦꯒꯝꯒꯤ C ꯍꯥꯏꯔꯦ꯫ ꯑꯗꯨꯝ ꯁꯌꯤꯗꯅ ꯁꯤꯒꯤ C ꯍꯥꯏꯔꯦ꯫ Bꯁꯨ ꯂꯥꯛꯑꯦꯀꯣ꯫ ꯗꯦꯁꯤꯀꯥꯒꯤ B ꯂꯥꯛꯑꯦ꯫ Dꯁꯨ ꯂꯥꯛꯏꯀꯣ꯫ ꯁꯤꯒꯤ ꯑꯦꯛꯆꯨꯋꯦꯜ ꯑꯟꯁꯔꯁꯦ B ꯑꯣꯏꯒꯅꯦꯕꯀꯣ, ꯑꯟꯁꯔꯁꯦ ꯗꯥꯏꯃꯟ ꯑꯣꯏꯒꯅꯦꯕꯀꯣ꯫ ꯑꯗꯨ ꯅꯣꯏ ꯃꯌꯥꯝꯒꯤ ꯃꯔꯛꯇ ꯈꯪꯗꯕ ꯌꯥꯎꯔꯒꯗꯤ ꯁꯤꯒ ꯌꯦꯡꯉꯣ꯫ ꯑꯩ ꯅꯣꯏꯗ ꯀꯩꯅꯣ ꯇꯦꯕꯜ ꯑꯃ ꯄꯤꯒꯦꯀꯣ꯫ ꯇꯦꯕꯜ ꯑꯁꯦ ꯅꯣꯏ ꯀꯩꯅꯣ ꯇꯧꯁꯜꯂꯣꯕ꯫ ꯁꯤꯒ ꯂꯩꯔꯦ ꯇꯦꯕꯜ ꯑꯃ꯫ ꯁꯤ ꯁꯤꯒꯤꯁꯦ ꯌꯦꯡꯉꯣ, ꯁꯤꯒꯤ ꯇꯦꯕꯜ ꯑꯁꯦ ꯅꯣꯏ ꯁ꯭ꯀ꯭ꯔꯤꯟꯁꯣꯠ ꯂꯧꯔꯣ, ꯑꯗꯨꯒ ꯁꯤꯒꯤ ꯇꯦꯕꯜꯁꯦ, ꯁꯤꯒ ꯄꯤꯔꯤꯕ ꯅꯝꯕꯔꯁꯤꯡꯁꯦ ꯅꯣꯏ ꯀꯩꯅꯣ ꯇꯧꯔꯣꯕ, ꯃꯦꯃꯣꯔꯥꯏꯁ ꯇꯧꯔꯣ꯫ ꯑꯗꯨꯗꯤ ꯑꯦꯛꯖꯥꯝꯗ ꯃꯌꯥꯝ ꯀꯥꯟꯅꯒꯅꯤ ꯈꯜꯂꯤ ꯁꯤꯁꯦ꯫ ꯎꯕ꯭ꯔꯥ ꯌꯦꯡꯉꯣ, ꯕ꯭ꯂꯔ ꯆꯠꯄ ꯃꯥꯜꯂꯤꯀꯣ꯫ ꯗꯥꯏꯃꯟꯅꯤꯀꯣ, ꯗꯥꯏꯃꯟꯒꯤꯅꯤ ꯑꯣꯏꯗꯣ꯫ ꯁꯤꯒꯤꯁꯦ ꯁ꯭ꯀ꯭ꯔꯤꯟꯁꯣꯠ ꯇꯧꯔꯣ꯫ ꯍꯧꯖꯤꯛ ꯌꯦꯡꯉꯣ, ꯃꯊꯪ ꯀꯣꯏꯁꯟ ꯂꯥꯛꯑꯁꯤ ꯑꯃꯨꯛ꯫ ꯁꯤꯒ ꯂꯩꯔꯦ꯫ ꯁꯤ ꯑꯃꯨꯛ ꯇꯧꯔꯣ, ꯇ꯭ꯔꯥꯏ ꯇꯧꯔꯣ꯫ ꯁꯥꯔ, ꯃꯌꯦꯛ ꯁꯦꯡꯗ꯭ꯔꯦ, ꯑꯗꯨꯗꯤ ꯁꯨꯃꯥꯏꯅ ꯇꯧꯔꯒꯦ, ꯒ꯭ꯔꯨꯞꯇ ꯊꯥꯔꯛꯑꯒꯦ ꯑꯩꯀꯣ꯫ ꯃꯌꯦꯛ ꯁꯦꯡꯗ꯭ꯔꯗꯤ ꯒ꯭ꯔꯨꯞꯇ ꯊꯥꯔꯛꯑꯒꯦ꯫ ꯍꯧꯖꯤꯛ ꯉꯥꯏꯍꯥꯛꯀꯤ ꯁꯤ ꯇꯧꯔꯣ, ꯁꯤ ꯃꯊꯪ ꯀꯣꯏꯁꯟ ꯑꯃꯨꯛ ꯇꯧꯔꯣ꯫ ꯀꯩꯅꯣ ꯍꯥꯏꯁꯦ, people who wear ꯀꯣ, bifocal lenses ꯀꯣ, have, people who wear bifocal lenses have, ꯃꯣꯏꯗ ꯕꯥꯏꯐꯣꯀꯦꯜ ꯂꯦꯟꯁ ꯌꯨꯁ ꯇꯧꯕ ꯃꯤꯑꯣꯏꯁꯤꯡꯗ ꯀꯔꯝꯕ ꯑꯅꯥꯕ ꯄꯛꯀꯦ ꯍꯪꯉꯤꯅꯦꯕ꯫ ꯑꯅꯥꯕꯁꯦ ꯑꯃꯨꯛ ꯃꯔꯤꯅꯤ ꯄꯤꯔꯤꯁꯤ ꯅꯉꯣꯟꯗ꯫ ꯑꯃꯅ ꯀꯩꯅꯣ, ꯍꯥꯏꯄꯔꯃꯦꯇ꯭ꯔꯣꯄꯤꯌꯥ, ꯃꯥꯏꯑꯣꯄꯤꯌꯥ, ꯄ꯭ꯔꯦꯁꯕꯥꯏꯑꯣꯄꯤꯌꯥ, ꯁꯤꯒ ꯂꯩꯔꯦ꯫ ꯀꯔꯝꯕ ꯑꯅꯥꯕ ꯑꯣꯏꯒꯅꯤ? ꯁꯥꯔ, ꯃꯌꯦꯛꯁꯦ ꯕ꯭ꯂꯔ ꯆꯠꯂꯦꯀꯣ꯫ ꯕ꯭ꯂꯔ ꯆꯠꯄ ꯇꯥꯔꯒꯗꯤ ꯑꯩ ꯑꯃꯨꯛꯀ ꯄꯥꯊꯣꯛꯀꯦꯕ꯫ ꯕ꯭ꯔꯥꯏꯠꯅꯦꯁ, ꯀꯩꯅꯣ ꯍꯥꯏꯁꯤ, ꯀꯣꯏꯁꯟꯁꯦ ꯄꯥꯊꯣꯛꯑꯒꯦꯀꯣ ꯑꯩ꯫ ꯀꯣꯏꯁꯟꯁꯦ ꯑꯃꯨꯛ ꯀꯩꯅꯣ ꯍꯥꯏꯁꯤ, people who wear bifocal lenses have ꯀꯣ, ꯍꯥꯏꯕꯗꯤ ꯑꯟꯁꯔ ꯂꯥꯛꯄ ꯍꯧꯔꯦ, ꯌꯦꯡꯉꯣ꯫ ꯑꯟꯁꯔ ꯂꯥꯛꯄ ꯍꯧꯔꯦ꯫ ꯄꯥꯕꯗꯁꯨ ꯌꯥꯔꯅꯤ꯫ ꯑꯗꯨꯗꯤ A ꯂꯥꯛꯑꯦ, ꯀꯅꯥꯒꯨꯝꯕꯒꯤ C ꯂꯥꯛꯑꯦ, ꯀꯅꯥꯒꯨꯝꯕꯒꯤ ꯀꯩꯅꯣ ꯍꯥꯏꯁꯤ ꯍꯥꯏꯄꯔꯃꯦꯇ꯭ꯔꯣꯄꯤꯌꯥꯒ ꯍꯥꯏꯔꯤ꯫ A, ꯑꯉꯝꯕ A ꯂꯥꯛꯑꯦꯀꯣ꯫ ꯑꯃꯒꯤ ꯆꯨꯝꯃꯦ꯫ ꯁꯤꯒ ꯌꯦꯡꯉꯨꯀꯣ ꯃꯌꯥꯝ꯫ ꯑꯍꯥꯟꯕꯗ ꯂꯥꯛꯑꯁꯤ ꯍꯥꯏꯄꯔꯃꯦꯇ꯭ꯔꯣꯄꯤꯌꯥ, ꯁꯤꯒ ꯂꯥꯛꯑꯁꯤꯀꯣ꯫ ꯁꯤ ꯂꯥꯛꯇ꯭ꯔꯤꯉꯩ ꯃꯃꯥꯡꯗ ꯐꯔꯦ, ꯃꯥꯏꯑꯣꯄꯤꯌꯥꯁꯤ ꯍꯥꯟꯅ ꯂꯥꯛꯑꯁꯤ꯫ ꯃꯥꯏꯑꯣꯄꯤꯌꯥ ꯍꯥꯏꯕꯗꯤ ꯀꯩꯅꯣ? ꯃꯥꯏꯑꯣꯄꯤꯌꯥꯁꯤ ꯍꯥꯟꯅ ꯂꯥꯛꯑꯁꯤꯀꯣ꯫ ꯃꯥꯏꯑꯣꯄꯤꯌꯥ ꯑꯅꯥꯕ ꯍꯥꯏꯕꯗꯤ, ꯃꯥꯏꯑꯣꯄꯤꯌꯥ ꯑꯅꯥꯕꯁꯤ ꯀꯩꯅꯣ? ꯁꯤꯒꯤꯁꯦ ꯑꯩꯈꯣꯏꯒꯤ ꯑꯅꯛꯄꯗꯤ ꯎꯔꯒ ꯑꯊꯥꯞꯄ ꯎꯗꯕꯗꯣ ꯀꯣ, ꯑꯅꯛꯄ ꯎꯔꯒ ꯑꯊꯥꯞꯄ ꯎꯗꯕ, ꯑꯗꯨꯒꯤ ꯑꯅꯥꯕꯗꯣ ꯀꯔꯤ ꯍꯥꯏꯒꯅꯤ? ꯑꯩꯈꯣꯏꯅ ꯃꯥꯏꯑꯣꯄꯤꯌꯥ ꯍꯥꯏꯒꯅꯦꯕ꯫ ꯁꯤꯒꯤꯁꯦ ꯑꯩꯈꯣꯏꯅ ꯈꯪꯉꯅꯤꯀꯣ ꯅꯣꯏ? ꯏꯗ꯭ꯔꯁꯨ ꯌꯥꯔꯅꯦꯕ꯫ ꯑꯗꯨ ꯃꯇꯨꯡꯗ ꯂꯥꯛꯑꯣ, ꯄ꯭ꯔꯦꯁꯕꯥꯏꯑꯣꯄꯤꯌꯥ꯫ ꯄ꯭ꯔꯦꯁꯕꯥꯏꯑꯣꯄꯤꯌꯥ ꯂꯥꯛꯑꯣ꯫ ꯄ꯭ꯔꯦꯁꯕꯥꯏꯑꯣꯄꯤꯌꯥꯁꯤ, ꯁꯣꯔꯤ, ꯄ꯭ꯔꯦꯁꯕꯥꯏꯑꯣꯄꯤꯌꯥ ꯅꯠꯇꯦ, ꯃꯊꯛꯀꯤ ꯑꯣꯞꯁꯟ ꯑꯦꯁꯤ ꯂꯥꯛꯑꯣꯀꯣ, ꯍꯥꯏꯄꯔꯃꯦꯇ꯭ꯔꯣꯄꯤꯌꯥꯁꯦ꯫ ꯁꯤꯅ ꯎꯜꯇꯥ ꯑꯣꯏꯈ꯭ꯔꯅꯦꯕ, ꯃꯥꯏꯑꯣꯄꯤꯌꯥꯁꯤꯒꯤ ꯎꯜꯇꯥ ꯑꯣꯏꯈ꯭ꯔꯅꯤ꯫ ꯁꯤꯒꯤ ꯍꯥꯏꯄꯔꯃꯦꯇ꯭ꯔꯣꯄꯤꯌꯥꯁꯦ ꯀꯔꯤ ꯑꯣꯏꯒꯅꯤ? ꯁꯤꯒꯅ ꯑꯅꯛꯄꯁꯦ ꯃꯥ ꯑꯅꯛꯄ ꯎꯕ ꯉꯝꯃꯣꯏꯕꯀꯣ꯫ ꯍꯥꯏꯄꯔꯃꯦꯇ꯭ꯔꯣꯄꯤꯌꯥ ꯂꯥꯏꯅꯥ ꯄꯥꯏꯕ ꯃꯤꯗꯣ ꯑꯅꯛꯄ ꯎꯕ ꯉꯝꯃꯣꯏ, ꯑꯊꯥꯞꯄꯗꯤ ꯃꯥ ꯎꯒꯅꯦꯕ꯫ ꯃꯥꯏꯑꯣꯄꯤꯌꯥꯁꯤꯅ ꯀꯩ ꯑꯣꯏꯒꯅꯤ? ꯃꯥꯏꯑꯣꯄꯤꯌꯥꯁꯤꯗꯅꯕꯨ, ꯃꯥꯏꯑꯣꯄꯤꯌꯥ ꯑꯅꯥꯕꯁꯦ ꯍꯦꯛ ꯂꯩꯕ ꯇꯥꯔꯒꯗꯤ ꯑꯊꯥꯞꯄ ꯃꯥ ꯎꯔꯣꯏꯕꯀꯣ, ꯑꯊꯥꯞꯄ ꯎꯔꯣꯏ, ꯑꯅꯛꯄ ꯎꯒꯅꯦꯕ꯫ ꯑꯗꯨꯃꯥꯏꯅ ꯄ꯭ꯔꯦꯁꯕꯥꯏꯑꯣꯄꯤꯌꯥ, ꯄ꯭ꯔꯦꯁꯕꯥꯏꯑꯣꯄꯤꯌꯥꯁꯤꯅ ꯑꯩꯈꯣꯏ ꯆꯍꯤꯒꯤ ꯃꯇꯨꯡ ꯏꯟꯅ ꯃꯥꯁꯦ ꯑꯅꯥꯕꯁꯦ ꯃꯤꯉꯣꯟꯗ ꯁꯤꯒꯤ ꯑꯅꯥꯕꯁꯦ ꯆꯍꯤꯒꯤ ꯃꯇꯨꯡ ꯏꯟꯅ ꯑꯣꯏꯌꯦꯕꯀꯣ꯫ ꯍꯥꯏꯕꯗꯤ ꯄ꯭ꯔꯦꯁꯕꯥꯏꯑꯣꯄꯤꯌꯥ ꯍꯥꯏꯁꯦ ꯑꯅꯤꯃꯛ ꯑꯣꯏꯒꯅꯦꯕ, ꯁꯤꯒ ꯑꯅꯤꯃꯛ ꯌꯥꯎꯒꯅꯤ, ꯃꯥꯏꯑꯣꯄꯤꯌꯥꯁꯨ ꯑꯣꯏꯒꯅꯤ, ꯍꯥꯏꯄꯔꯃꯦꯇ꯭ꯔꯣꯄꯤꯌꯥꯁꯨ ꯑꯣꯏꯒꯅꯤ꯫ ꯍꯥꯏꯕꯗꯤ ꯄ꯭ꯔꯦꯁꯕꯥꯏꯑꯣꯄꯤꯌꯥ ꯑꯅꯥꯕ ꯄꯥꯏꯕ ꯃꯤꯗꯣ, ꯍꯥꯏꯗꯤ ꯑꯍꯟ ꯂꯩꯗꯅ, ꯆꯍꯤ 40 ꯃꯊꯛꯀꯗꯣ, ꯃꯣꯏꯗ ꯁꯤꯒꯤ ꯑꯅꯥꯕꯁꯤ ꯊꯨꯡꯒꯅꯤꯕ, ꯄ꯭ꯔꯦꯁꯕꯥꯏꯑꯣꯄꯤꯌꯥꯁꯦ꯫ ꯃꯣꯏꯁꯦ ꯑꯅꯛꯄꯁꯨ ꯑꯃꯨꯛ ꯑꯃꯨꯛ ꯎꯕ ꯉꯝꯃꯣꯏ, ꯑꯊꯥꯞꯄꯁꯨ ꯑꯃꯨꯛ ꯑꯃꯨꯛ ꯎꯕ ꯉꯝꯃꯣꯏꯕꯀꯣ꯫ ꯑꯗꯨꯅ ꯄ꯭ꯔꯦꯁꯕꯥꯏꯑꯣꯄꯤꯌꯥ ꯑꯅꯥꯕ ꯃꯤꯗꯣ ꯀꯩ ꯁꯤꯖꯤꯟꯅꯒꯅꯤ? ꯃꯥ ꯕꯥꯏꯐꯣꯀꯦꯜ ꯂꯦꯟꯁ ꯍꯥꯏꯅ ꯂꯩꯌꯦꯕꯀꯣ, ꯑꯗꯨ ꯁꯤꯖꯤꯟꯅꯒꯅꯦꯕ꯫ ꯍꯧꯖꯤꯛ ꯕꯥꯏꯐꯣꯀꯦꯜ ꯂꯦꯟꯁ ꯍꯥꯏꯕꯁꯤ ꯌꯦꯡꯉꯣ, ꯕꯥꯏꯐꯣꯀꯦꯜ ꯂꯦꯟꯁ ꯀꯣ, ꯕꯥꯏꯐꯣꯀꯦꯜ ꯂꯦꯟꯁ ꯍꯥꯏꯁꯤꯗ, ꯕꯥꯏꯐꯣꯀꯦꯜ ꯂꯦꯟꯁꯁꯤꯗ ꯑꯩꯈꯣꯏꯒꯤ ꯀꯣꯟꯀꯦꯞ ꯑꯃꯁꯨꯡ ꯀꯣꯟꯚꯦꯛꯁ ꯀꯣ, ꯂꯦꯟꯁ ꯑꯅꯤꯃꯛꯁꯦ ꯁꯤꯖꯤꯟꯅꯒꯅꯦꯕ ꯁꯦꯝꯕ ꯃꯇꯝꯗ꯫ ꯀꯣꯟꯀꯦꯞ ꯄ꯭ꯂꯁ ꯀꯣꯟꯚꯦꯛꯁ ꯁꯤ ꯂꯩꯔꯕ? ꯁꯤ ꯂꯩꯔꯦꯀꯣ꯫ ꯕꯥꯏꯐꯣꯀꯦꯜ ꯂꯦꯟꯁ ꯀꯣ, ꯁꯤꯁꯦ ꯀꯅꯥ ꯁꯤꯖꯤꯟꯅꯒꯅꯤ? ꯀꯔꯝꯕ ꯃꯤꯑꯣꯏꯅ ꯁꯤꯖꯤꯟꯅꯒꯅꯤ? ꯄ꯭ꯔꯦꯁꯕꯥꯏꯑꯣꯄꯤꯌꯥ, ꯄ꯭ꯔꯦꯁꯕꯥꯏꯑꯣꯄꯤꯌꯥ ꯅꯥꯕ ꯃꯤꯑꯣꯏꯁꯤꯡꯅ ꯁꯤꯖꯤꯟꯅꯒꯅꯦꯕ꯫ ꯒ꯭ꯌꯥꯟ ꯇꯥꯕ꯭ꯔꯥ? ꯁꯥꯔ, ꯅꯦꯠꯋꯥꯛ ꯌꯥꯗ꯭ꯔꯦ ꯁꯥꯔ, ꯑꯩꯗꯤ ꯃꯌꯦꯛ ꯁꯦꯡꯗꯦ꯫ ꯌꯦꯡꯉꯨꯀꯣ, ꯃꯊꯪ ꯑꯃꯨꯛ ꯂꯥꯛꯑꯁꯤ꯫ ꯃꯥꯏꯑꯣꯄꯤꯌꯥꯁꯤꯒꯅ ꯌꯦꯡꯉꯨ, ꯃꯥꯏꯑꯣꯄꯤꯌꯥ ꯑꯅꯥꯕꯁꯤꯡꯁꯤ, ꯃꯥꯏꯑꯣꯄꯤꯌꯥ ꯑꯅꯥꯕ ꯃꯤꯑꯣꯏꯁꯤꯡꯅ ꯃꯣꯏꯅ ꯀꯔꯤ ꯂꯦꯟꯁ ꯁꯤꯖꯤꯟꯅꯒꯅꯤ? ꯃꯣꯏꯅ ꯀꯣꯟꯀꯦꯞ ꯂꯦꯟꯁ ꯁꯤꯖꯤꯟꯅꯒꯅꯦꯕ, ꯀꯣꯟꯀꯦꯞ ꯀꯣ, ꯀꯣꯟꯀꯦꯞ ꯂꯦꯟꯁ ꯁꯤꯖꯤꯟꯅꯒꯅꯤ꯫ ꯑꯗꯨꯒ ꯍꯥꯏꯄꯔꯃꯦꯇ꯭ꯔꯣꯄꯤꯌꯥ ꯅꯥꯕꯁꯤꯡꯅ ꯀꯔꯤ ꯁꯤꯖꯤꯟꯅꯒꯅꯤ? ꯀꯣꯟꯚꯦꯛꯁ ꯂꯦꯟꯁ ꯁꯤꯖꯤꯟꯅꯒꯅꯦꯕ꯫ ꯁꯤꯁꯤꯡꯁꯦ ꯈꯪꯖꯤꯜꯂꯣꯕꯀꯣ, ꯍꯌꯦꯡ ꯑꯦꯛꯖꯥꯝꯗ ꯅꯪꯉꯣꯟꯗ ꯍꯪꯉꯛꯄꯁꯨ ꯌꯥꯏ꯫ ꯃꯥꯏꯑꯣꯄꯤꯌꯥ ꯑꯅꯥꯕ ꯃꯤꯑꯣꯏꯁꯤꯡꯅ ꯀꯔꯝꯕ ꯂꯦꯟꯁ ꯁꯤꯖꯤꯟꯅꯒꯅꯤꯅ, ꯑꯗꯨꯒ ꯑꯣꯞꯁꯟꯗ ꯄꯤꯔꯝꯕꯁꯨ ꯌꯥꯏꯑꯕꯀꯣ꯫ ꯑꯗꯨꯗꯣ ꯅꯪ ꯈꯪꯖꯤꯟꯕ ꯇꯥꯔꯒꯗꯤ ꯀꯥꯟꯅꯩꯗꯅ ꯅꯪꯒꯤ꯫ ꯁꯤꯁꯨ ꯈꯪꯖꯤꯜꯂꯣꯕ, ꯃꯔꯤ ꯂꯩꯅꯕ ꯀꯣꯏꯁꯟ, ꯃꯔꯤ ꯂꯩꯅꯕ ꯀꯣꯟꯁꯦꯞ ꯉꯥꯛꯇꯅꯤ꯫ ꯒ꯭ꯌꯥꯟ ꯇꯥꯕ꯭ꯔꯥ ꯌꯦꯡꯉꯣ ꯃꯌꯥꯝ꯫ ꯁꯥꯔ, ꯅꯦꯠꯋꯥꯛꯁꯦ ꯌꯥꯗ꯭ꯔꯦ ꯁꯥꯔ ꯑꯩꯗꯤ꯫ ꯑꯗꯨꯒ ꯌꯦꯡꯉꯨ ꯃꯌꯥꯝ, ꯇ꯭ꯔꯥꯏꯐꯣꯀꯦꯜ ꯂꯦꯟꯁ ꯍꯥꯏꯅꯁꯨ ꯂꯩꯌꯦꯕꯀꯣ꯫ ꯍꯌꯦꯡ ꯑꯦꯛꯖꯥꯝꯗ ꯕꯥꯏꯐꯣꯀꯦꯜ ꯂꯦꯟꯁ ꯅꯠꯇꯕꯤꯗ ꯇ꯭ꯔꯥꯏꯐꯣꯀꯦꯜ ꯂꯦꯟꯁ ꯍꯥꯏꯅꯁꯨ ꯄꯤꯔꯝꯕ ꯌꯥꯏꯌꯦꯕꯀꯣ꯫ ꯇ꯭ꯔꯥꯏꯐꯣꯀꯦꯜ ꯂꯦꯟꯁ ꯁꯤꯁꯨ ꯀꯅꯥ ꯁꯤꯖꯤꯟꯅꯒꯅꯤ? ꯁꯤꯁꯨ ꯑꯩꯈꯣꯏꯒꯤ ꯄ꯭ꯔꯦꯁꯕꯥꯏꯑꯣꯄꯤꯌꯥ ꯀꯣ, ꯄ꯭ꯔꯦꯁꯕꯥꯏꯑꯣꯄꯤꯌꯥ ꯂꯥꯏꯅꯥ ꯅꯥꯕꯁꯤꯡꯅ ꯀꯩ ꯁꯤꯖꯤꯟꯅꯒꯅꯤ? ꯃꯣꯏꯁꯨ ꯇ꯭ꯔꯥꯏꯐꯣꯀꯦꯜ ꯂꯦꯟꯁ ꯁꯤꯖꯤꯟꯅꯩꯌꯦꯕꯀꯣ꯫ ꯃꯣꯏꯅ ꯇ꯭ꯔꯥꯏꯐꯣꯀꯦꯜ ꯂꯦꯟꯁ ꯁꯤꯖꯤꯟꯅꯩ, ꯄ꯭ꯂꯁ ꯕꯥꯏꯐꯣꯀꯦꯜ ꯂꯦꯟꯁ ꯁꯤꯖꯤꯟꯅꯩꯌꯦꯕ ꯑꯅꯤꯃꯛꯁꯦ꯫ ꯍꯧꯖꯤꯛ ꯑꯃꯨꯛ ꯃꯊꯪ ꯀꯣꯏꯁꯟꯗ ꯂꯥꯛꯑꯁꯤ ꯑꯃꯨꯛ꯫ ꯃꯊꯪ ꯀꯣꯏꯁꯟꯁꯤ ꯀꯩꯅꯣ? ꯁꯤꯒ ꯂꯩꯔꯦ, ꯏꯂꯥꯏ ꯂꯥꯏꯕ ꯀꯣꯏꯁꯟꯅꯤꯁꯦ꯫ ꯀꯩꯅꯣ ꯍꯥꯏꯁꯤ, what is the full form of LED? LEDꯒꯤ full formꯗꯤ ꯑꯩꯈꯣꯏ ꯃꯌꯥꯝ ꯄꯨꯝꯅꯃꯛ ꯈꯪꯕꯅꯤ꯫ ꯀꯩ ꯑꯣꯏꯒꯅꯤ ꯍꯥꯏꯔꯣ ꯁꯤꯒꯤꯁꯦ? B ꯂꯥꯛꯑꯦꯀꯣ, B ꯂꯥꯛꯑꯦ, B ꯂꯥꯛꯑꯕꯅꯤꯅ ꯆꯨꯝꯃꯦ, ꯆꯨꯝꯃꯦ, ꯄꯨꯝꯅꯃꯛ ꯈꯪꯒꯅꯦꯕ ꯁꯤꯗꯤꯀꯣ꯫ ꯏꯂꯥꯏ ꯂꯥꯏꯕ ꯀꯣꯏꯁꯟꯅꯤ꯫ ꯆꯨꯝꯃꯦ, B ꯂꯥꯛꯄꯁꯤꯡꯗꯣ Bꯅ ꯌꯥꯏꯐꯔꯦꯀꯣ ꯃꯌꯥꯝ꯫ ꯃꯊꯪꯗ ꯑꯃꯨꯛ ꯂꯥꯛꯑꯁꯤ꯫ ꯁꯦ, ꯁꯤꯒ ꯂꯩꯔꯦ꯫ ꯀꯩ ꯑꯣꯏꯒꯅꯤ ꯁꯤꯒꯤ ꯑꯟꯁꯔꯁꯦ? Myopia is also known as, ꯃꯥꯏꯑꯣꯄꯤꯌꯥꯁꯤ ꯑꯩꯈꯣꯏꯅ ꯀꯔꯤ ꯍꯥꯏꯅ ꯈꯪꯅꯒꯦ? ꯁꯤꯒꯤ ꯑꯟꯁꯔꯁꯦ ꯀꯩ ꯑꯣꯏꯒꯅꯤ ꯍꯥꯏꯔꯣ? B ꯂꯥꯛꯏꯕꯀꯣ, B ꯑꯃꯒꯤ A ꯂꯥꯛꯑꯦ, ꯑꯃꯒꯤ B ꯂꯥꯛꯏ꯫ B ꯂꯥꯛꯄꯁꯤꯡꯗꯣ ꯂꯥꯛꯑꯅꯤꯀꯣ꯫ B ꯂꯥꯛꯏꯁꯦ ꯀꯔꯝꯕ ꯀꯣꯏꯁꯟꯒꯤꯅꯣ? ꯀꯣꯏꯁꯟ ꯅꯝꯕꯔ 8ꯀꯤꯔꯥ ꯅꯠꯇ꯭ꯔꯒ 7ꯒꯤꯔꯥ? ꯌꯦꯡꯉꯨꯀꯣ, ꯃꯥꯏꯑꯣꯄꯤꯌꯥ ꯑꯅꯥꯕꯁꯦ ꯑꯩꯈꯣꯏꯅ ꯀꯩ ꯍꯥꯏꯒꯅꯤ? ꯅꯤꯌꯔ ꯁꯥꯏꯠ, ꯑꯣꯞꯁꯟ ꯅꯝꯕꯔ A ꯁꯤ ꯍꯥꯏꯒꯅꯦꯕ, ꯅꯤꯌꯔ ꯁꯥꯏꯇꯦꯗꯅꯦꯁ ꯑꯁꯤ ꯍꯥꯏꯒꯅꯦꯕꯀꯣ꯫ ꯑꯗꯨ ꯃꯇꯨꯡꯗ ꯄ꯭ꯔꯦꯁꯕꯥꯏꯑꯣꯄꯤꯌꯥꯁꯦ ꯅꯥꯕ ꯇꯥꯔꯒꯗꯤ ꯑꯩꯈꯣꯏꯅ ꯀꯩ ꯍꯥꯏꯒꯅꯤ? ꯑꯩꯈꯣꯏꯅ ꯐꯥꯔ ꯁꯥꯏꯇꯦꯗꯅꯦꯁ ꯍꯥꯏꯒꯅꯦꯕ꯫ ꯁꯥꯏꯠꯅꯦꯁ ꯀꯣ, ꯁꯥꯏꯠꯅꯦꯁ ꯍꯥꯏꯔꯦ, ꯑꯃꯗꯅ ꯑꯃ ꯁꯥꯏꯇꯦꯗꯅꯦꯁ ꯍꯥꯏꯔꯦ꯫ ꯐꯔꯦ, ꯀꯩꯁꯨꯝ ꯀꯥꯏꯗꯦ, ꯒ꯭ꯌꯥꯟ ꯇꯥꯔꯝꯒꯅꯤ ꯈꯜꯂꯤꯀꯣ꯫ ꯅꯤꯌꯔ ꯁꯥꯏꯠꯅꯦꯁ, ꯐꯥꯔ ꯁꯥꯏꯠꯅꯦꯁ꯫ ꯅꯤꯌꯔ ꯍꯥꯏꯗꯤ ꯀꯩꯅꯣ? ꯑꯅꯛꯄ ꯎꯕ ꯉꯝꯕꯗꯣꯀꯣ꯫ ꯐꯥꯔ ꯁꯥꯏꯠꯅꯦꯁ ꯍꯥꯏꯗꯤ ꯑꯊꯥꯞꯄ ꯎꯕ ꯉꯝꯕꯗꯣ꯫ ꯅꯤꯌꯔ ꯑꯣꯏꯔꯅꯦꯕꯀꯣ, ꯅꯤꯌꯔꯒꯤꯁꯨ ꯑꯣꯏꯔꯅꯤ ꯑꯆꯨꯝꯕ ꯑꯟꯁꯔꯁꯦ ꯃꯥꯏꯑꯣꯄꯤꯌꯥꯒꯤꯁꯦ꯫ ꯍꯧꯖꯤꯛ ꯌꯦꯡꯉꯣ, ꯃꯊꯪꯗ ꯂꯥꯛꯑꯁꯦ꯫ ꯃꯊꯪꯗꯀꯣ, ꯃꯊꯪꯗ ꯃꯩꯈꯨ ꯈꯨꯕ ꯀꯣꯏꯁꯟ ꯑꯃ ꯄꯤꯁꯟꯒꯦ꯫ ꯇꯧꯔꯛꯑꯣꯁꯦ, ꯁꯤ ꯇ꯭ꯔꯥꯏ ꯇꯧꯔꯣ꯫ ꯁꯥꯔ, ꯂꯥꯏꯠꯅꯤ ꯁꯤꯗꯤ꯫ ꯍꯣꯏ, ꯂꯥꯏꯠ ꯆꯦꯞꯇꯔꯒꯤꯅꯦꯕꯀꯣ꯫ ꯁꯤꯒꯤꯁꯨ ꯂꯥꯛꯏꯗꯨꯗꯤ ꯑꯦꯛꯖꯥꯝꯗ, ꯑꯒꯅꯤꯕꯤꯔꯗ ꯂꯥꯛꯄꯅꯦ ꯁꯤꯒꯤꯁꯦ꯫ ꯑꯗꯣ ꯑꯂꯥꯛꯄꯗꯨꯅꯦ ꯑꯩꯅ ꯄꯤꯔꯤꯁꯦ꯫ ꯀꯩꯒꯤꯅꯣ ꯅꯪ ꯄꯥꯈꯠꯂꯤꯗꯨꯅ? ꯂꯥꯏꯠꯀꯤ ꯄꯤꯔꯛꯑꯦꯅ꯫ ꯉꯝꯃꯣꯏꯗ꯭ꯔꯣ? ꯇ꯭ꯔꯥꯏ ꯇꯧꯔꯣ꯫ ꯉꯝꯃꯣꯏ ꯍꯥꯏꯔꯒꯅ ꯑꯗꯨꯒꯤꯁꯨ ꯎꯄꯥꯏ ꯂꯩꯀꯣ꯫ ꯑꯗꯨꯒꯤꯁꯨ ꯎꯄꯥꯏ ꯂꯩ꯫ ꯇꯦꯕꯜ ꯑꯃ ꯂꯩ, ꯑꯗꯨ ꯇꯦꯕꯜꯗꯣ ꯑꯩꯅ ꯊꯥꯔꯛꯀꯅꯤ ꯅꯣꯏꯗ꯫ ꯑꯗꯨ ꯇꯦꯕꯜꯗꯣ ꯌꯦꯡꯊꯣꯛꯑ ꯂꯣꯏꯔꯦ꯫ ꯏꯁꯝ ꯁꯝꯃꯤ ꯋꯥꯔꯤ꯫ ꯁꯤ ꯂꯥꯛꯑꯦꯕꯀꯣ꯫ ꯀꯣꯡꯒꯥꯏ ꯌꯥꯝꯒꯤ ꯀꯩꯅꯣ ꯍꯥꯏꯁꯤ ꯀꯣꯏꯁꯟꯗ, which of the following pair of position of object, position of image, size of image is not correct for concave mirror? Concave mirrorꯒꯤ ꯀꯔꯝꯕ ꯑꯔꯥꯟꯕꯅꯣ ꯍꯪꯉꯤꯅꯦꯕ꯫ ꯑꯣꯞꯁꯟ ꯀꯩꯅꯣ ꯂꯥꯛꯏꯁꯤ? B, B, A, B, B, A ꯂꯥꯛꯑꯦꯀꯣ꯫ ꯑꯗꯨ ꯅꯣꯏ ꯃꯔꯛꯇ ꯌꯦꯡꯉꯣ, ꯑꯩ ꯄꯣꯠ ꯑꯃ ꯍꯪꯒꯦ ꯍꯥꯟꯅ, ꯏꯍꯥꯟ ꯍꯥꯟꯅ꯫ ꯍꯧꯖꯤꯛ ꯀꯣꯟꯀꯦꯞ ꯃꯤꯔꯔ ꯁꯤꯒꯤ ꯋꯥꯔꯤ ꯂꯥꯛꯑꯕꯅꯤꯅ, ꯌꯦꯡꯉꯣ, ꯀꯣꯟꯀꯦꯞ ꯃꯤꯔꯔ ꯑꯃꯁꯨꯡ ꯀꯣꯟꯚꯦꯛꯁ ꯃꯤꯔꯔ ꯑꯅꯤꯃꯛꯁꯤꯗ ꯀꯟꯐ꯭ꯌꯨꯁ ꯑꯣꯏꯕ ꯃꯤ ꯌꯥꯎꯕ꯭ꯔꯥ ꯅꯣꯏ ꯃꯔꯛꯇ? ꯍꯥꯏꯔꯣ, ꯑꯅꯤꯃꯛꯁꯦ ꯀꯟꯐ꯭ꯌꯨꯁ ꯑꯣꯏꯕ ꯌꯥꯎꯕ꯭ꯔꯥ? ꯀꯟꯐ꯭ꯌꯨꯁ ꯑꯣꯏꯕ ꯌꯥꯎꯔꯒꯗꯤ ꯑꯗꯨꯒꯤꯁꯨ ꯍꯤꯗꯥꯛ ꯂꯩꯀꯣ, ꯍꯤꯗꯥꯛ ꯊꯥꯒꯅꯤ, ꯑꯗꯨꯒꯤ ꯍꯤꯗꯥꯛꯇꯨ ꯆꯥꯔ ꯃꯇꯨꯡꯗ ꯀꯩꯅꯣ ꯇꯧꯒꯅꯦꯕ, ꯅꯪꯁꯦ ꯀꯟꯐ꯭ꯌꯨꯁ ꯑꯣꯏꯔꯔꯣꯏ, ꯗꯥꯎꯠ ꯑꯣꯏꯔꯔꯣꯏꯕꯀꯣ꯫ B, B ꯂꯥꯛꯑꯦꯀꯣ꯫ ꯑꯩ ꯈꯪꯉꯦ ꯁꯤꯒꯤꯁꯦ ꯑꯉꯝꯕ ꯅꯣꯏ ꯉꯝꯃꯣꯏ ꯍꯥꯏꯌꯦꯕ꯫ ꯁꯤꯒꯤ ꯂꯥꯟꯗꯧꯔꯤꯁꯦ ꯌꯦꯡꯉꯣ, ꯑꯣꯞꯁꯟ ꯅꯝꯕꯔ D ꯁꯤꯅꯦꯕꯀꯣ ꯃꯌꯥꯝ, ꯑꯣꯞꯁꯟ ꯅꯝꯕꯔ D ꯁꯤꯅꯦꯕ꯫ ꯌꯦꯡꯉꯣ, ꯑꯣꯕꯖꯦꯛ ꯑꯃ, ꯑꯣꯞꯁꯟ ꯅꯝꯕꯔ ꯗꯤ ꯁꯤ ꯂꯥꯛꯀꯅꯤ꯫ ꯀꯩ ꯃꯔꯝꯒꯤꯅꯣ? ꯃꯔꯝꯗꯨꯁꯨ ꯑꯩ ꯍꯥꯏꯔꯒꯦꯀꯣ꯫ ꯀꯩꯅꯣ ꯍꯥꯏꯁꯤ? ꯑꯩꯅ ꯍꯪꯉꯤꯗꯨꯗꯤ ꯈꯨꯝꯗ꯭ꯔꯦ꯫ ꯑꯣꯞꯁꯟꯗ ꯄꯤꯗꯅ ꯂꯩꯔꯦ꯫ ꯗꯤ ꯑꯦ, ꯗꯤ ꯑꯦꯒ ꯄꯤꯔꯦ꯫ ꯄꯪꯄꯤꯗ ꯄꯤꯅꯔꯦ꯫ ꯄꯤꯅꯤꯡꯉꯦꯅ ꯄꯪꯄꯤꯗ ꯄꯤꯔꯤꯕ ꯑꯣꯏꯔꯝꯃꯅꯤ꯫ ꯌꯦꯡꯉꯨꯀꯣ, ꯁꯤꯒ ꯌꯦꯡꯉꯣ꯫ ꯁꯤꯒ ꯇꯦꯕꯜ ꯑꯃ ꯂꯩꯀꯣ ꯃꯌꯥꯝ꯫ ꯁꯤꯒ ꯇꯦꯕꯜ ꯑꯃ ꯂꯩꯌꯦꯕꯀꯣ꯫ ꯁꯤꯒꯤ ꯇꯦꯕꯜꯁꯦ ꯑꯗꯨꯝ ꯌꯦꯡꯕꯤꯔꯣ꯫ ꯁꯤꯒꯤ ꯇꯦꯕꯜꯁꯦ ꯃꯦꯃꯣꯔꯥꯏꯁ ꯇꯧꯔꯣ, ꯂꯣꯏꯔꯦ ꯋꯥꯔꯤ꯫ ꯁꯤꯒꯤ ꯇꯦꯕꯜ ꯑꯁꯦ ꯍꯦꯛ ꯃꯦꯃꯣꯔꯥꯏꯁ ꯇꯧꯕꯗ ꯀꯣꯟꯀꯦꯞ ꯑꯃꯁꯨꯡ ꯀꯣꯟꯚꯦꯛꯁ ꯃꯤꯔꯔꯒꯤꯀꯣ ꯃꯔꯤ ꯂꯩꯅꯕ ꯀꯣꯏꯁꯟ ꯄꯨꯝꯅꯃꯛ ꯂꯥꯛꯄꯁꯤꯡꯗꯣ ꯉꯝꯒꯅꯦꯕ ꯇꯧꯕ꯫ ꯏꯂꯥꯏ ꯂꯥꯏ ꯁꯤꯒꯤ ꯇꯦꯕꯜꯁꯦ ꯈꯪꯉꯗꯤ ꯂꯣꯏꯔꯦ ꯋꯥꯔꯤ꯫ ꯌꯦꯡꯉꯨꯀꯣ, ꯏꯟꯐꯥꯏꯅꯥꯏꯠꯇ ꯑꯣꯕꯖꯦꯛ ꯑꯃ ꯂꯩꯕ ꯇꯥꯔꯒꯗꯤ ꯀꯩꯅꯣ ꯍꯥꯏꯁꯦ, ꯍꯥꯏꯔꯛꯂꯣ ꯁꯥꯔ, ꯀꯣꯟꯀꯦꯞ ꯀꯣꯟꯚꯦꯛꯁꯇꯣ ꯀ꯭ꯂꯤꯌꯥꯔ ꯑꯣꯏꯅꯕ꯫ ꯑꯣꯀꯦ, ꯑꯣꯀꯦ, ꯑꯩ ꯀꯩꯅꯣ ꯄꯨꯔꯛꯀꯦ ꯈꯪꯉꯕ? ꯑꯩꯈꯣꯏꯒꯤ ꯈꯩꯔꯣꯏ ꯍꯥꯏꯗ꯭ꯔꯣ, ꯑꯩꯈꯣꯏꯅ ꯆꯥꯛ ꯀꯣꯠꯅꯕ ꯈꯩꯔꯣꯏꯒꯗꯣ, ꯈꯩꯔꯣꯏ ꯄꯨꯔꯒ ꯇꯥꯛꯀꯦ꯫ ꯉꯥꯏꯈꯣ, ꯈꯩꯔꯣꯏ ꯄꯨꯔꯒ ꯂꯥꯛꯀꯦꯕ꯫ ꯉꯥꯏꯈꯣ, ꯑꯃꯨꯛꯇꯪ ꯉꯥꯏꯈꯣ꯫ ꯁꯦꯡꯗ꯭ꯔꯦ ꯁꯥꯔ꯫ ꯁꯦꯡꯗꯕ ꯇꯥꯔꯒꯗꯤ ꯀꯩꯅꯣ ꯇꯧꯒꯅꯤ, ꯁꯦꯡꯗꯕ ꯇꯥꯔꯒꯗꯤ ꯑꯩꯅ ꯑꯩꯈꯣꯏꯒꯤ ꯒ꯭ꯔꯨꯞꯇ, ꯋꯥꯆꯞ ꯒ꯭ꯔꯨꯞꯇꯀꯣ, ꯋꯥꯆꯞ ꯒ꯭ꯔꯨꯞꯇ ꯃꯥꯒꯤ ꯑꯩꯅ ꯍꯧꯖꯤꯛ ꯎꯠꯂꯤꯕ ꯇꯦꯕꯜ ꯑꯗꯨ ꯊꯥꯔꯛꯀꯦ꯫ ꯇꯦꯕꯜꯗꯨ ꯌꯦꯡꯊꯣꯛꯑꯣ꯫ ꯇꯦꯕꯜꯗꯨ ꯌꯦꯡꯕ ꯇꯥꯔꯒꯗꯤ ꯀꯣꯟꯀꯦꯞ ꯑꯃꯁꯨꯡ ꯀꯣꯟꯚꯦꯛꯁꯇꯒꯤ ꯂꯥꯛꯇꯧꯔꯤꯕ ꯀꯣꯏꯁꯟ ꯀꯣ, ꯃꯔꯤ ꯂꯩꯅꯕ ꯀꯣꯏꯁꯟꯁꯤꯡꯗꯣ ꯅꯪ ꯇꯧꯕ ꯉꯝꯒꯅꯦꯕꯀꯣ꯫ ꯑꯗꯨꯒ ꯄꯤꯔꯤꯕ ꯇꯦꯕꯜꯗꯣ ꯅꯪ ꯖꯁ ꯈꯪꯗꯧꯔꯤꯕꯅꯤ, ꯍꯥꯏꯗꯤ ꯈꯪꯗꯣꯛꯇꯧꯔꯤꯕꯅꯤ, ꯈꯪꯉꯕ? ꯈꯪꯗꯣꯛꯑꯕ ꯃꯇꯨꯡꯗ ꯅꯪ ꯑꯗꯨꯒꯩ ꯂꯥꯛꯇꯧꯔꯤꯕ ꯀꯣꯏꯁꯟꯁꯤꯡꯗꯣ ꯉꯝꯃꯅꯤ, ꯂꯣꯏꯔꯦ ꯋꯥꯔꯤ꯫ ꯇꯦꯕꯜꯗꯣ ꯈꯪꯉꯣ, ꯅꯪ ꯇꯦꯕꯜꯗꯣ ꯈꯪꯗꯣꯛꯑꯣ꯫ ꯌꯦꯡꯉꯨꯀꯣ, ꯑꯗꯨ ꯍꯧꯖꯤꯛ ꯀꯣꯟꯚꯦꯛꯁ, ꯀꯣꯟꯀꯦꯞ ꯑꯅꯤꯃꯛꯇ ꯀꯟꯐ꯭ꯌꯨꯁ ꯂꯩ ꯍꯥꯏꯕꯁꯤꯡꯗꯣ ꯌꯦꯡꯉꯣ꯫ ꯑꯩꯈꯣꯏ ꯈꯩꯔꯣꯏ ꯂꯩꯗꯅ, ꯈꯩꯔꯣꯏꯀꯣ, ꯑꯩꯈꯣꯏ ꯆꯥꯛ ꯀꯣꯠꯅꯕ ꯈꯩꯔꯣꯏ ꯂꯩꯗꯅ, ꯁꯤꯒꯤꯁꯦ ꯌꯦꯡꯉꯣ ꯃꯌꯥꯝ, ꯁꯤꯒꯤꯁꯦ ꯈꯩꯔꯣꯏꯁꯦ ꯌꯦꯡꯉꯣ, ꯈꯩꯔꯣꯏꯁꯦ ꯌꯦꯡꯉꯣ꯫ ꯁꯤꯁꯦ ꯑꯩꯅ ꯁꯨꯃꯥꯏꯅ ꯊꯝꯕ ꯇꯥꯔꯒꯗꯤ, ꯁꯨꯃꯥꯏꯅ ꯑꯩꯒꯤ ꯃꯥꯡꯗ ꯊꯝꯕ ꯇꯥꯔꯒꯗꯤ, ꯀꯣꯟꯕ꯭ꯔꯥ? ꯀꯣꯟꯕꯅꯤ꯫ ꯈꯔ ꯀꯣꯜꯂꯦꯕꯀꯣ꯫ ꯃꯥꯁꯦ ꯌꯦꯡꯉꯣ, ꯑꯩꯒꯤ ꯃꯥꯡꯗ ꯂꯩꯔꯤꯁꯦ ꯁꯨꯃꯥꯏꯅ ꯂꯩꯕ꯭ꯔꯥ ꯌꯦꯡꯉꯣ꯫ ꯁꯤꯒꯤ ꯃꯑꯣꯡꯗ ꯂꯩꯕ꯭ꯔꯥ? ꯁꯤꯒꯤ ꯃꯑꯣꯡꯗ ꯂꯩꯌꯦꯕ꯫ ꯀꯨꯠꯆꯟꯕꯅꯦꯕꯀꯣ, ꯀꯨꯠꯆꯟꯕꯅꯤ꯫ ꯀꯨꯠꯆꯟꯕ ꯑꯣꯏꯕ ꯇꯥꯔꯒꯗꯤ ꯁꯤꯒꯤꯁꯦ ꯑꯩꯈꯣꯏꯅ ꯀꯩ ꯍꯥꯏꯒꯅꯤ? ꯁꯤꯒꯤꯁꯦ ꯑꯩꯈꯣꯏꯅ ꯀꯣꯟꯀꯦꯞ ꯍꯥꯏꯒꯅꯦꯕ꯫ ꯑꯗꯨꯒ ꯁꯤꯒꯤ ꯎꯜꯇꯥꯗ ꯁꯨꯃꯥꯏꯅ ꯂꯩꯔꯝꯕ ꯇꯥꯔꯒꯗꯤ, ꯁꯨꯃꯥꯏꯅ ꯂꯩꯔꯝꯕ ꯇꯥꯔꯒꯗꯤ, ꯁꯨꯃꯥꯏꯅ ꯂꯩꯔꯝꯕ ꯇꯥꯔꯒꯗꯤ ꯁꯤꯒꯤꯁꯦ ꯑꯩꯈꯣꯏꯅ ꯀꯩ ꯍꯥꯏꯒꯅꯤ? ꯀꯣꯟꯚꯦꯛꯁ ꯍꯥꯏꯒꯅꯦꯕꯀꯣ꯫ ꯑꯅꯤꯃꯛ ꯈꯪꯖꯤꯜꯂꯣ꯫ ꯁꯤꯒꯤ ꯀꯩ ꯍꯥꯏꯒꯅꯤ? ꯑꯩꯈꯣꯏꯅ ꯁꯨꯃꯥꯏꯅ ꯂꯩꯔꯝꯕ ꯇꯥꯔꯒꯗꯤ ꯀꯣꯟꯚꯦꯛꯁ ꯍꯥꯏꯒꯅꯤ꯫ ꯁꯤ ꯑꯩ ꯗꯥꯏꯒ꯭ꯔꯥꯝ ꯌꯦꯛꯊꯣꯛꯑꯒꯦꯀꯣ꯫ ꯁꯤꯒ ꯌꯦꯡꯉꯣ꯫ ꯁꯨꯃꯥꯏꯅ ꯂꯩꯔꯦꯀꯣ꯫ ꯑꯗꯨ ꯃꯥꯒꯤ ꯃꯅꯤꯡꯗꯨꯁꯨ ꯃꯊꯧ ꯇꯥꯏ꯫ ꯃꯅꯤꯡ ꯀꯔꯣꯝ ꯑꯣꯏ ꯍꯥꯏꯕꯗꯣ ꯑꯗꯨꯝ ꯃꯊꯧ ꯇꯥꯏꯌꯦꯕ꯫ ꯁꯤꯒ ꯌꯦꯡꯉꯣ, ꯁꯤꯒꯤꯁꯦ ꯑꯩꯅ ꯁꯣꯝꯒꯤꯁꯨ ꯃꯅꯤꯡ ꯂꯧꯕ ꯇꯥꯔꯒꯗꯤ, ꯁꯣꯝꯒꯤꯁꯨ ꯃꯅꯤꯡ ꯂꯧꯔꯦꯅ ꯈꯜꯂꯣ, ꯑꯩꯅ ꯁꯨꯃꯥꯏꯅ ꯊꯣꯛꯄꯤꯔꯦ ꯃꯥꯒꯤ ꯃꯅꯤꯡꯁꯦ꯫ ꯁꯨꯃꯥꯏꯅ ꯂꯧꯕ ꯇꯥꯔꯒꯗꯤ ꯀꯨꯠꯆꯟꯕ꯭ꯔꯥ ꯈꯔ? ꯀꯨꯠꯆꯜꯂꯤꯗꯅ ꯁꯨꯃꯥꯏꯅ꯫ ꯁꯨꯃꯥꯏꯅ ꯀꯨꯠꯆꯟꯗ꯭ꯔꯣ? ꯀꯨꯠꯆꯟꯈꯤꯑꯕ ꯈꯔ꯫ ꯁꯤꯒꯤꯁꯦ ꯀꯩ ꯍꯥꯏꯒꯅꯤ? ꯑꯩꯈꯣꯏꯅ ꯀꯣꯟꯀꯦꯞ ꯍꯥꯏꯒꯅꯤꯕ꯫ ꯀꯣꯟꯀꯦꯞ ꯍꯥꯏꯒꯅꯤꯀꯣ ꯃꯌꯥꯝ꯫ ꯍꯧꯖꯤꯛ ꯂꯧꯔꯁꯤ ꯑꯇꯣꯞꯄ ꯁꯤ ꯂꯩꯔꯦꯀꯣ꯫ ꯁꯨꯃꯥꯏꯅ ꯁꯤ ꯃꯑꯣꯡꯗ ꯑꯩꯅ ꯌꯦꯛꯑꯦ꯫ ꯑꯗꯨ ꯃꯥꯒꯤ ꯃꯅꯤꯡꯁꯦ ꯑꯩꯅ ꯁꯨꯃꯥꯏꯅ ꯄꯤꯔꯦꯕ꯫ ꯁꯤ ꯄꯣꯝꯊꯣꯔꯛꯄ꯭ꯔꯥ ꯈꯔ? ꯄꯣꯝꯊꯣꯔꯛꯏꯗꯅ꯫ ꯁꯤ ꯀꯩ ꯍꯥꯏꯒꯅꯤ? ꯑꯩꯈꯣꯏꯅ ꯀꯣꯟꯚꯦꯛꯁ ꯍꯥꯏꯒꯅꯦꯕꯀꯣ꯫ ꯑꯗꯨꯒ ꯁꯤꯒꯤ ꯀꯣꯏꯁꯟꯁꯦ ꯅꯣꯏ ꯃꯌꯥꯝ ꯀꯩꯅꯣ ꯇꯧꯔꯒ ꯊꯝꯃꯣ, ꯁ꯭ꯇꯥꯔ ꯃꯥꯔꯛ ꯇꯧꯔꯒ ꯊꯝꯃꯣ꯫ ꯑꯗꯨꯒ ꯑꯩꯅ ꯍꯧꯖꯤꯛ ꯄꯤꯗꯧꯔꯤꯕ, ꯑꯩꯅ ꯊꯥꯔꯛꯇꯧꯔꯤꯕ ꯇꯦꯕꯜ ꯑꯗꯣ ꯑꯗꯨ ꯌꯦꯡꯉꯒ ꯑꯗꯨꯝ ꯉꯝꯒꯅꯦꯕ꯫ ꯖꯦ ꯈꯩꯔꯣꯏ꯫ ꯈꯩꯔꯣꯏ ꯀꯧꯏ ꯑꯩꯈꯣꯏ ꯁꯤꯋꯥꯏꯗ꯫ ꯑꯩꯈꯣꯏꯗꯤ ꯈꯥꯕꯩ ꯍꯥꯏꯌꯦ ꯁꯥꯔ꯫ ꯀꯩꯝ ꯀꯥꯏꯗꯦ꯫ ꯁꯤꯗꯤ ꯃꯐꯝ ꯃꯐꯝꯅꯅꯤꯗꯅ꯫ ꯑꯩꯈꯣꯏ ꯁꯤꯋꯥꯏꯗ ꯈꯩꯔꯣꯏ ꯀꯧꯏ, ꯅꯣꯏ ꯑꯗꯨꯋꯥꯏꯗ ꯈꯥꯕꯩ ꯀꯧꯔꯝꯒꯅꯤ, ꯀꯩꯝ ꯀꯥꯏꯗꯦꯕꯀꯣ꯫ ꯑꯗꯣ ꯃꯌꯥꯝ ꯃꯊꯪ ꯀꯣꯏꯁꯟꯗ ꯂꯥꯛꯑꯁꯦ꯫ ꯃꯊꯪ ꯀꯣꯏꯁꯟꯁꯤ ꯀꯔꯝꯕꯅꯣ? ꯃꯊꯪ ꯀꯣꯏꯁꯟ ꯁꯤꯒ ꯂꯩꯔꯦ ꯀꯣ, ꯁꯤꯒ ꯂꯩꯔꯦ꯫ ꯃꯊꯪ ꯀꯣꯏꯁꯟꯁꯦ ꯁꯤ ꯑꯃꯨꯛ ꯇꯧꯔꯣ꯫ ꯀꯩ ꯑꯣꯏꯒꯅꯤ ꯁꯤꯒꯤ ꯑꯟꯁꯔꯁꯦ? ꯖꯦ ꯈꯩꯔꯣꯏꯒꯔꯥ ꯍꯥꯏꯔꯤ꯫ ꯅꯣꯏ ꯅꯣꯛꯅꯔꯤꯔꯣ ꯑꯩꯕꯨ ꯅꯣꯏꯒꯤꯗꯣ? ꯈꯥꯕꯩ ꯀꯧꯏ, ꯀꯩꯝ ꯀꯥꯏꯗꯦꯀꯣ꯫ ꯑꯩꯈꯣꯏ ꯄꯥꯉꯜꯂꯣꯟꯗ ꯌꯦꯡꯉꯣ, ꯑꯉꯥꯡꯁꯤ ꯅꯍꯥ ꯍꯥꯏꯕꯅꯤ, ꯅꯣꯏ ꯃꯩꯇꯩꯔꯣꯟꯗꯗꯤ ꯑꯉꯥꯡ ꯍꯥꯏꯗꯅ, ꯀꯩꯁꯨ ꯀꯥꯏꯗꯦꯕ ꯑꯗꯣ꯫ ꯆꯞ ꯃꯥꯟꯅꯩ ꯍꯥꯏꯔꯤ, ꯎꯔꯕ? ꯖꯦꯛꯅ ꯆꯞ ꯃꯥꯟꯅꯩ ꯍꯥꯏꯔꯤꯁꯦ ꯌꯦꯡꯉꯣ, ꯃꯥꯅ ꯆꯞ ꯃꯥꯟꯅꯩ ꯍꯥꯏꯔꯤꯁꯦ ꯎꯔꯕ? ꯇꯧꯔꯣ, ꯁꯤ ꯑꯃꯨꯛ ꯇꯧꯔꯣ ꯃꯌꯥꯝ꯫ ꯀꯣꯏꯁꯟ ꯅꯝꯕꯔ 9ꯁꯤ ꯇꯧꯔꯣ꯫ The phenomenon of deviation of light rays from their original path when they pass from one medium to another medium is called. ꯑꯩꯅ ꯉꯥꯏꯍꯥꯛꯀꯤ ꯃꯥꯡꯗ ꯇꯥꯛꯈ꯭ꯔꯕꯅꯤ ꯅꯣꯏꯗꯀꯣ, ꯇꯥꯛꯈ꯭ꯔꯕꯅꯤ ꯑꯩꯅ ꯅꯣꯏꯗ꯫ ꯁꯤꯒꯤ ꯑꯟꯁꯔ ꯀꯩ ꯑꯣꯏꯒꯅꯤ? ꯌꯦꯡꯉꯣ, ꯑꯃꯒꯤ ꯂꯥꯛꯈ꯭ꯔꯦ, ꯑꯃꯒꯤ ꯑꯟꯁꯔ ꯂꯥꯛꯈ꯭ꯔꯦ꯫ ꯅꯤꯡꯊꯧ ꯃꯆꯥꯅꯨꯄꯤꯒꯤ ꯑꯟꯁꯔ ꯂꯥꯛꯈ꯭ꯔꯦ꯫ ꯄꯨꯝꯅꯃꯛꯀꯤ ꯆꯨꯝꯒꯅꯦꯕꯀꯣ, ꯇꯥꯛꯈ꯭ꯔꯕꯅꯤꯅ꯫ ꯔꯤꯐ꯭ꯔꯦꯛꯁꯟ ꯑꯣꯏꯒꯅꯦꯕ ꯑꯟꯁꯔꯁꯤꯀꯣ ꯃꯌꯥꯝ꯫ ꯍꯧꯖꯤꯛ ꯃꯈꯥ ꯇꯥꯅ ꯀꯣꯏꯁꯟ ꯂꯥꯛꯑꯁꯤ꯫ ꯃꯈꯥ ꯀꯣꯏꯁꯟꯁꯤ ꯌꯦꯡꯉꯨ, ꯀꯩꯅꯣ ꯍꯥꯏꯁꯤ? ꯁꯤꯒ ꯂꯩꯔꯦꯀꯣ꯫ ꯁꯤꯅꯤ꯫ ꯁꯤꯒꯤ ꯑꯟꯁꯔ ꯀꯩ ꯑꯣꯏꯒꯅꯤ? ꯔꯤꯐ꯭ꯔꯦꯛꯇꯤꯚ ꯏꯟꯗꯦꯛꯁꯀꯤ ꯃꯔꯝꯗꯅꯤꯀꯣ꯫ My first class, sir. Okay. ꯀ꯭ꯂꯥꯁꯁꯤ ꯀꯃꯥꯏꯅ ꯇꯧꯒꯦ ꯃꯌꯥꯝ? ꯍꯧꯖꯤꯛ ꯌꯦꯡꯉꯣ, ꯀꯩꯅꯣ ꯍꯥꯏꯁꯦ, which among the following has its refractive index closest to that of crown glass ꯀꯣ, ꯀ꯭ꯔꯥꯎꯟ ꯒ꯭ꯂꯥꯁꯀ ꯅꯛꯅꯕ ꯀꯔꯝꯕ ꯁꯕꯁꯇꯦꯟꯁ ꯐꯪꯉꯤꯕ ꯍꯥꯏꯗꯤ ꯔꯤꯐ꯭ꯔꯦꯛꯇꯤꯚ ꯏꯟꯗꯦꯛꯁꯀꯤ ꯃꯇꯥꯡꯗꯀꯣ, ꯔꯤꯐ꯭ꯔꯦꯛꯇꯤꯚ ꯏꯟꯗꯦꯛꯁꯀꯤ ꯃꯇꯥꯡꯗ ꯃꯥꯒꯤ ꯔꯤꯐ꯭ꯔꯦꯛꯇꯤꯚ ꯏꯟꯗꯦꯛꯁꯁꯤ ꯌꯦꯡꯕ ꯇꯥꯔꯒꯗꯤ ꯀ꯭ꯔꯥꯎꯟ ꯒ꯭ꯂꯥꯁꯁꯤꯒ ꯑꯇꯣꯞꯄ ꯀꯔꯝꯕ ꯁꯕꯁꯇꯦꯟꯁꯀ ꯍꯥꯏꯗꯤ ꯃꯅꯥꯛ ꯅꯛꯅꯒꯅꯤ ꯍꯪꯉꯤꯕ꯫ ꯁꯄꯣꯁ ꯑꯩꯅ ꯍꯥꯏꯔꯦꯀꯣ, ꯁꯤ ꯀꯣꯏꯁꯟꯁꯤ ꯌꯦꯡꯉꯣ, ꯑꯩꯅ ꯍꯥꯏꯔꯒꯦꯀꯣ, ꯔꯥꯍꯨꯜꯁꯦ ꯔꯣꯜ ꯅꯝꯕꯔ 1ꯅꯤ ꯂꯧꯔꯁꯤ꯫ ꯔꯥꯍꯨꯜꯁꯤ 1ꯅꯦꯕ꯫ ꯔꯣꯜ ꯅꯝꯕꯔ 2ꯁꯤ ꯁꯜꯃꯥꯅꯤ ꯂꯧꯔꯁꯤ꯫ ꯁꯜꯃꯥꯁꯤꯅ ꯔꯣꯜ ꯅꯝꯕꯔ 2ꯅꯦꯕ꯫ ꯑꯗꯣ ꯑꯅꯤꯃꯛꯁꯤ ꯅꯛꯅꯗ꯭ꯔꯣ? ꯅꯛꯅꯒꯅꯦꯕ꯫ ꯑꯗꯨꯃꯥꯏꯅ ꯁꯦꯝ ꯔꯤꯐ꯭ꯔꯦꯛꯇꯤꯚ ꯏꯟꯗꯦꯛꯁ ꯍꯥꯏꯁꯤ ꯀꯩꯅꯣ? ꯁꯤ ꯃꯁꯤꯡꯅꯦꯕꯀꯣ, ꯃꯁꯤꯡ꯫ ꯖꯁ ꯅꯝꯕꯔ ꯑꯃꯅꯤ꯫ ꯑꯗꯨ ꯅꯝꯕꯔꯗꯣ ꯁꯤꯗ ꯄꯤꯔꯤꯕꯁꯤꯡꯁꯦ, ꯄꯤꯔꯤꯕꯁꯤꯡꯁꯤꯒ ꯀ꯭ꯔꯥꯎꯟ ꯒ꯭ꯂꯥꯁꯁꯤꯒ ꯀꯅꯥꯒ ꯅꯛꯅꯒꯅꯤ ꯍꯪꯉꯤꯕ꯫ ꯑꯟꯁꯔ ꯀꯩ ꯑꯣꯏꯒꯅꯤ ꯍꯥꯏꯔꯣ? ꯑꯟꯁꯔꯗꯣ ꯄꯨꯔꯥ ꯍꯥꯏꯔꯣ, ꯑꯩ ꯇꯥꯔꯒ ꯌꯦꯡꯒꯦ ꯑꯟꯁꯔꯗꯣ꯫ ꯁꯤꯒ ꯍꯥꯏꯔꯤꯀꯣ, ꯁꯤ ꯍꯥꯏꯔꯦ, ꯁꯤ ꯍꯥꯏꯔꯦ꯫ ꯑꯟꯁꯔꯁꯦ ꯌꯦꯡꯉꯣ, ꯑꯃꯅ ꯔꯨꯕꯤ ꯂꯥꯛꯑꯦ, ꯔꯨꯕꯤ ꯂꯥꯛꯑꯦꯀꯣ, ꯑꯃꯅ ꯀꯩꯅꯣ ꯁꯦꯐꯤꯌꯔ ꯂꯥꯛꯑꯦ꯫ ꯑꯟꯁꯔꯁꯦ ꯄꯨꯝꯅꯃꯛꯀꯤ ꯃꯥꯟꯅꯗꯕꯅꯤ, ꯍꯥꯏꯕꯗꯤ ꯁꯤꯒꯤ ꯀꯣꯏꯁꯟ ꯑꯁꯦ ꯅꯣꯏꯗ ꯈꯔ ꯂꯨꯔꯦꯕꯀꯣ, ꯁꯤꯅ ꯇꯥꯛꯄꯗꯤ ꯅꯣꯏꯗ ꯀꯣꯏꯁꯟꯁꯦ ꯈꯔ ꯂꯨꯔꯦꯕ꯫ ꯌꯦꯡꯉꯣ, ꯁꯤꯒ ꯌꯦꯡꯉꯨꯁꯦ꯫ ꯀ꯭ꯔꯥꯎꯟ ꯒ꯭ꯂꯥꯁꯁꯦ, CROWN, ꯁꯤꯒꯤ ꯔꯤꯐ꯭ꯔꯦꯛꯇꯤꯚ ꯏꯟꯗꯦꯛꯁꯁꯦ ꯀꯌꯥꯅꯣ? ꯁꯤꯒꯤ ꯔꯤꯐ꯭ꯔꯦꯛꯇꯤꯚ ꯏꯟꯗꯦꯛꯁꯁꯦ 1.55 ꯁꯝꯊꯤꯡ ꯁꯨꯃꯥꯏꯅ ꯂꯩꯒꯅꯤꯀꯣ꯫ 1.55ꯁꯨ ꯑꯣꯏꯕ ꯌꯥꯎꯏ, ꯃꯔꯛ ꯃꯔꯛꯇ 1.57ꯁꯨ ꯑꯣꯏꯕ ꯌꯥꯎꯏꯕꯀꯣ꯫ ꯑꯗꯨ ꯃꯇꯨꯡꯗ ꯌꯦꯡꯉꯨ, ꯃꯥꯒ ꯅꯛꯅꯗꯧꯔꯤꯁꯤ ꯀꯅꯥꯅꯣ? ꯑꯍꯥꯟꯕꯗ ꯌꯦꯡꯉꯨ, ꯑꯣꯞꯁꯟ Aꯗ ꯂꯥꯛꯑꯁꯤ꯫ ꯀꯦꯅꯗꯥ ꯕꯜꯁꯝ ꯍꯥꯏꯔꯦꯀꯣ, CANADA ꯕꯜꯁꯝ꯫ ꯁꯤꯒꯤ ꯔꯤꯐ꯭ꯔꯦꯛꯇꯤꯚ ꯏꯟꯗꯦꯛꯁꯇꯣ ꯀꯌꯥ ꯑꯣꯏꯒꯅꯤ ꯈꯪꯕ꯭ꯔꯥ ꯅꯣꯏ? ꯁꯤꯒꯤꯗꯨ ꯅꯣꯏ ꯈꯪꯗꯦꯕ꯫ ꯁꯤ ꯈꯪꯉꯝꯕ ꯇꯥꯔꯒꯗꯤ ꯑꯟꯁꯔꯁꯤ ꯆꯨꯝꯅ ꯍꯥꯏꯔꯛꯀꯗꯅꯦꯕ꯫ ꯁꯤꯒꯤ ꯃꯥꯒꯤ ꯔꯤꯐ꯭ꯔꯦꯛꯇꯤꯚ ꯏꯟꯗꯦꯛꯁꯁꯦ ꯑꯩꯈꯣꯏꯅ 1.52ꯁꯨ ꯂꯧꯏ ꯀꯣ, ꯃꯔꯛ ꯃꯔꯛꯇ 1.53ꯁꯨ ꯂꯧꯏꯕ, 1.53꯫ ꯑꯗꯨ ꯑꯣꯏꯇꯥꯔꯗꯤ ꯑꯅꯤꯃꯛꯁꯤ ꯅꯛꯅꯗ꯭ꯔꯣ? ꯅꯛꯅꯩ꯫ ꯀ꯭ꯔꯥꯎꯟ ꯒ꯭ꯂꯥꯁꯁꯤꯒꯤ ꯃꯥꯒꯤ ꯔꯤꯐ꯭ꯔꯦꯛꯇꯤꯚ ꯏꯟꯗꯦꯛꯁꯁꯤ 1.55ꯅꯤ ꯂꯧꯔꯣ꯫ ꯀꯦꯅꯗꯥ ꯕꯜꯁꯝꯒꯤ ꯃꯥꯒꯤ ꯔꯤꯐ꯭ꯔꯦꯛꯇꯤꯚ ꯏꯟꯗꯦꯛꯁꯁꯤ 1.53ꯅꯤ ꯂꯧꯔꯣ꯫ ꯑꯗꯨꯗꯤ ꯑꯅꯤꯃꯛꯁꯤ ꯅꯛꯅꯔꯦꯗꯅ꯫ ꯑꯗꯨꯗꯤ ꯑꯆꯨꯝꯕ ꯑꯟꯁꯔꯁꯤ ꯀꯩ ꯑꯣꯏꯒꯅꯤ? ꯑꯣꯞꯁꯟ Aꯁꯤ ꯑꯣꯏꯔꯅꯦꯕ꯫ ꯒ꯭ꯌꯥꯟ ꯇꯥꯔꯝꯃꯅꯤ ꯈꯜꯂꯤ ꯃꯌꯥꯝ꯫ ꯁꯤꯗ ꯂꯣꯏꯔꯦ ꯉꯁꯤꯒꯤꯁꯦ꯫ ꯉꯁꯤꯒꯤ ꯁꯦꯁꯟ ꯑꯁꯦ ꯁꯤꯗ ꯂꯣꯏꯔꯦ ꯃꯌꯥꯝ꯫ ꯀꯃꯥꯏꯅ ꯇꯧꯁꯤ? ꯀꯩꯗꯧꯁꯤ ꯍꯥꯏꯅꯣ ꯍꯧꯖꯤꯛ? ꯑꯗꯣ ꯅꯣꯏꯗ ꯇꯦꯕꯜꯗꯣ ꯊꯥꯔꯛꯀꯦꯀꯣ, ꯇꯦꯕꯜꯗꯣ ꯌꯦꯡꯊꯣꯛꯑꯣ꯫ ꯇꯦꯕꯜꯗꯣ ꯌꯦꯡꯕ ꯇꯥꯔꯒꯗꯤ ꯀꯔꯤꯒꯨꯝꯕ ꯈꯔ ꯀꯥꯟꯅꯒꯅꯤ ꯅꯣꯏ꯫ ꯑꯗꯣ ꯇꯦꯕꯜꯗꯨꯒꯤ ꯃꯇꯦꯡꯗꯒꯤ ꯃꯥꯔꯛꯁꯨ ꯌꯦꯡꯉꯣ ꯍꯌꯦꯡ ꯑꯦꯛꯖꯥꯝꯗ꯫ ꯁꯄꯣꯁ ꯇꯦꯕꯜꯗꯨꯒꯤ ꯃꯔꯤ ꯂꯩꯅꯕ ꯀꯣꯏꯁꯟ ꯂꯥꯛꯄ ꯇꯥꯔꯒꯗꯤ ꯀꯣ, ꯑꯩꯅ ꯍꯧꯖꯤꯛꯀꯤ ꯉꯥꯏꯍꯥꯛꯀꯤ ꯃꯃꯥꯡꯗ ꯍꯥꯏꯕ ꯇꯦꯕꯜꯗꯣ, ꯑꯗꯨꯗꯩ ꯃꯔꯤ ꯂꯩꯅꯕ ꯑꯦꯛꯖꯥꯝꯗ ꯀꯣꯏꯁꯟ ꯂꯥꯛꯄ ꯇꯥꯔꯒꯗꯤ ꯅꯣꯏ ꯃꯥꯔꯛ 2 ꯅꯨꯡꯉꯥꯏꯅ ꯐꯪꯉꯦꯗꯅ, ꯏꯖꯤꯂꯤ ꯐꯪꯒꯅꯤꯕ꯫ ꯑꯗꯣ ꯃꯌꯥꯝ ꯉꯁꯤꯒꯤꯗꯤ ꯁꯤꯗ ꯂꯣꯏꯁꯤꯜꯂꯁꯤ꯫ ꯀꯩꯒꯤꯅꯣ ꯍꯥꯏꯗꯤ ꯊꯦꯡꯁꯥꯏꯔꯦꯀꯣ꯫ ꯑꯃꯅ ꯌꯦꯡꯉꯨ, ꯀꯣꯏꯁꯟ 10ꯅꯤ ꯑꯩꯈꯣꯏ ꯇꯧꯔꯤꯁꯤ꯫ ꯀꯣꯏꯁꯟ 10 ꯍꯥꯏꯁꯤ ꯌꯥꯔꯕꯅꯦꯕꯀꯣ꯫ ꯏꯁꯩ ꯁꯛꯂꯛꯑꯣ꯫ ꯀꯔꯤ ꯏꯁꯩ ꯁꯛꯂꯛꯑꯣ ꯍꯥꯏꯅꯣ? ꯁꯥꯔ, ꯍꯧꯖꯤꯛ ꯒꯣꯔꯃꯦꯟ ꯖꯣꯕ ꯑꯦꯛꯖꯥꯝ ꯄ꯭ꯔꯤꯄꯦꯌꯔ ꯇꯧꯔꯤꯕ꯭ꯔꯥ? ꯑꯩ ꯇꯧꯗꯦ꯫ ꯑꯩ ꯀꯩꯅꯣ ꯇꯧꯒꯅꯤ, ꯑꯩ CGLꯒꯤ ꯊꯥꯒꯅꯤ꯫ ꯈꯔ ꯇꯨꯡꯗ ꯑꯩ ꯐ꯭ꯌꯨꯆꯔꯗ CGLꯒꯤ ꯍꯣꯠꯅꯒꯅꯤ꯫ ꯑꯗꯣ ꯍꯧꯖꯤꯛꯇꯤ ꯑꯗꯨꯝ ꯑꯩ ꯂꯥꯏꯔꯤꯛ ꯇꯝꯃꯤꯀꯣ꯫ ꯂꯥꯏꯔꯤꯛ ꯇꯝꯅ ꯇꯝꯅ ꯑꯗꯨꯝ ꯁꯤꯒꯁꯨ ꯅꯣꯏ ꯂꯥꯏꯔꯤꯛ ꯇꯥꯛꯏꯁꯤꯅꯤ꯫ ꯑꯗꯣ ꯏꯁꯩꯁꯦ ꯀꯩ ꯇꯧꯁꯦ ꯍꯥꯏꯕꯅꯣ? ꯏꯁꯩꯁꯦ ꯑꯦꯖꯦꯝ ꯑꯥꯏꯁꯅꯝꯗꯣ ꯍꯟꯗꯛ ꯑꯩꯈꯣꯏꯒꯤ ꯑꯁꯥꯝ ꯌꯨꯅꯤꯚꯔꯁꯤꯇꯤꯗ ꯂꯥꯛꯂꯝꯃꯤꯅ ꯇꯥꯏꯅꯦ, ꯈꯔꯅꯤ ꯃꯃꯥꯡꯗ ꯄ꯭ꯔꯣꯒ꯭ꯔꯥꯝ ꯑꯃꯗ꯫ ꯃꯔꯥꯊꯣꯟ ꯀ꯭ꯂꯥꯁꯁꯦ ꯀꯃꯥꯏꯅ ꯇꯧꯗꯣꯏꯅꯣ ꯁꯥꯔ? ꯃꯔꯥꯊꯣꯟ ꯀ꯭ꯂꯥꯁꯁꯤꯗꯤ ꯑꯩꯈꯣꯏꯒꯤ MD ꯁꯥꯔ ꯃꯥꯅ ꯈꯪꯉꯤꯀꯣ, ꯃꯍꯥꯛꯅ ꯈꯪꯉꯤ꯫ ꯀꯩꯒꯤꯅꯣ ꯍꯥꯏꯗꯤ ꯃꯥꯒꯤ ꯃꯈꯨꯠꯇꯅꯤ ꯄꯨꯝꯅꯃꯛ꯫ ꯑꯩꯒꯤ ꯍꯥꯏꯌꯨ, ꯑꯩ ꯑꯗꯨꯝ ꯇꯥꯛꯄꯤꯕ ꯅꯣꯏꯕꯨ ꯂꯥꯏꯔꯤꯛ ꯀꯣ, ꯑꯩꯒꯤ ꯃꯇꯝ ꯃꯇꯝꯗ ꯂꯥꯏꯔꯤꯛ ꯇꯥꯛꯄꯤꯕ ꯑꯗꯨ ꯈꯛꯇꯅꯤ꯫ ꯑꯗꯣ ꯄꯨꯝꯅꯃꯛ ꯁꯤꯟꯕ ꯈꯣꯠꯄꯁꯤꯗꯤ ꯃꯥꯅ ꯇꯧꯔꯤꯅꯦꯕ ꯄꯨꯝꯅꯃꯛ꯫ ꯃꯥ ꯑꯗꯨ ꯃꯊꯛꯇ ꯃꯥꯗꯤ ꯑꯩꯒꯤ ꯑꯣꯖꯥꯁꯨꯅꯤꯀꯣ꯫ ꯍꯜꯂꯛꯈꯣ ꯁꯛꯂꯛꯑꯣ ꯍꯥꯏꯕ, ꯍꯜꯂꯛꯈꯣꯗꯨ ꯇꯞꯃꯟꯗ꯭ꯔꯣ? ꯍꯜꯂꯛꯈꯣ ꯇꯞꯃꯜꯂꯤ ꯑꯗꯨ ꯏꯁꯩꯗꯣ꯫ ꯊꯃꯣꯏ ꯀꯥꯏꯕ ꯇꯥꯔꯦ ꯅꯣꯏꯁꯤꯡꯁꯤꯅ, ꯀꯔꯤꯅꯣ ꯈꯪꯗꯦ꯫ ꯑꯩꯁꯦ ꯊꯃꯣꯏ ꯀꯥꯏꯕ ꯃꯤ ꯑꯣꯏꯅ ꯎꯔꯕꯣ? ꯍꯜꯂꯛꯈꯣꯗꯨꯗꯤ ꯇꯞꯃꯜꯂꯤꯀꯣ ꯏꯁꯩꯗꯣ ꯈꯔ꯫ ꯃꯥꯒꯤ ꯁ꯭ꯀꯦꯜꯗꯣ ꯇꯞꯄꯤꯕ, ꯍꯥꯏꯗꯤ ꯆꯤꯡꯈꯠ ꯆꯤꯡꯊꯥ ꯌꯥꯎꯕꯅꯤ꯫ ꯃꯔꯥꯊꯣꯟ ꯀ꯭ꯂꯥꯁ ꯗꯦꯠ 9:30 PMꯗ꯫ ꯍꯣꯏ, ꯑꯗꯨꯃꯥꯏꯅ ꯑꯣꯏꯔꯝꯒꯅꯤ, ꯑꯩ ꯈꯪꯗꯦ꯫ ꯗꯦꯠ 3ꯗꯒꯤ, ꯍꯣꯏ, ꯑꯣꯏꯔꯝꯒꯅꯤ꯫ ꯅꯣꯡꯃꯗ ꯀꯣꯏꯁꯟ 30ꯃꯨꯛ ꯇꯧꯁꯤ꯫ ꯍꯣꯏ, ꯇꯧꯁꯤ꯫ ꯑꯩꯈꯣꯏ ꯀꯩꯅꯣ ꯇꯧꯔꯤꯑꯕꯀꯣ, ꯍꯥꯏꯗꯤ ꯔꯝꯖꯥꯟꯁꯨ ꯍꯧꯔꯕꯅꯤꯅ, ꯑꯗꯒꯤ ꯑꯩꯁꯨ ꯏꯁꯥꯃꯛ ꯁ꯭ꯇꯨꯗꯦꯟꯅꯦꯕꯀꯣ, ꯑꯩꯁꯨ ꯀꯣꯂꯦꯖ ꯆꯠꯂꯤ, ꯑꯃ ꯑꯃ ꯇꯧꯏ, ꯏꯁꯥꯒꯤ ꯏꯊꯧꯒ ꯇꯧꯏꯕ꯫ ꯑꯗꯨꯅ ꯍꯥꯏꯗꯤ ꯃꯇꯝꯁꯦ ꯈꯔ ꯄꯤꯕ ꯉꯝꯗ꯭ꯔꯦ ꯅꯣꯏꯗ, ꯅꯣꯏꯅ ꯋꯥꯔꯧꯕ ꯌꯥꯗꯦ꯫ ꯑꯗꯣ ꯏꯠꯀꯤ ꯍꯦꯛ ꯃꯇꯨꯡꯗꯒꯤꯗꯤ ꯍꯧꯔꯅꯦꯕ ꯐꯖꯅꯀꯣ꯫ ꯏꯠꯁꯦ ꯂꯣꯏꯕꯒ ꯐꯖꯅ ꯍꯧꯔꯅꯤ ꯑꯩꯈꯣꯏ꯫ ꯑꯗꯣ ꯃꯌꯥꯝꯅ ꯀꯩꯅꯣ ꯇꯧꯕꯤꯌꯣꯕ, ꯀꯣꯑꯣꯄꯔꯦꯠ ꯇꯧꯕꯤꯌꯣ ꯈꯔ ꯑꯩꯈꯣꯏꯕꯨ꯫ ꯁꯥꯔꯒꯤ ꯁꯦꯗꯨꯜ ꯄꯥꯝꯃꯤ ꯍꯥꯏꯕ ꯅꯣꯡꯃꯗ ꯀꯣꯏꯁꯟ꯫ ꯁꯥꯔ, ꯃꯦꯠꯁꯀꯤ ꯕꯦꯁꯤꯛꯇꯒꯤ ꯍꯧꯔꯒ ꯁꯣꯔꯠ ꯇ꯭ꯔꯤꯛ ꯐꯥꯎꯕꯒꯤ ꯇꯣꯄꯤꯛ ꯋꯥꯏꯁ ꯇꯥꯛꯄꯤꯔꯗꯤ ꯅꯨꯡꯉꯥꯏꯒꯅꯤ꯫ ꯍꯣꯏ, ꯇꯥꯛꯄꯤꯒꯅꯤ꯫ ꯅꯪꯅ ꯑꯗꯨꯃꯥꯏꯅ ꯅꯨꯡꯉꯥꯏꯅꯤ ꯍꯥꯏꯔꯒꯗꯤ ꯇꯥꯛꯄꯤꯒꯅꯤꯀꯣ꯫ ꯅꯣꯏꯕꯨ ꯅꯨꯡꯉꯥꯏꯍꯟꯕꯁꯦ ꯑꯩꯈꯣꯏꯒꯤ ꯏꯊꯧꯅꯤ꯫ ꯅꯨꯡꯉꯥꯏꯍꯟꯕꯇ ꯅꯠꯇꯦ, ꯅꯣꯏꯗ ꯑꯩꯈꯣꯏꯅ ꯖꯣꯕ ꯈꯪꯕꯁꯤꯡꯗꯣ ꯅꯣꯏꯗ ꯇꯥꯛꯄꯤꯕꯁꯦ ꯑꯩꯈꯣꯏꯒꯤ ꯏꯊꯧꯅꯦꯕ꯫ ꯑꯗꯣ ꯏꯁꯩ ꯇꯧꯔꯁꯤꯔ ꯃꯌꯥꯝ? ꯂꯣꯏꯕ ꯃꯇꯝꯁꯨ ꯌꯧꯔꯦ꯫ ꯁꯥꯔ, ꯏꯁꯩꯁꯦ ꯄꯔꯥꯈꯥ ꯑꯣꯏꯅ ꯇꯧꯔꯁꯦ ꯉꯁꯤꯗꯤ꯫ ꯄꯔꯥꯈꯥ ꯍꯥꯏꯗꯤ ꯀꯩꯅꯣ? ꯑꯩ ꯇꯥꯗ꯭ꯔꯤ ꯏꯁꯩꯁꯦ꯫ ꯑꯩ GSꯇ ꯅꯠꯇꯦ, ꯄꯨꯝꯅꯃꯛ ꯇꯥꯏꯀꯣ꯫ ꯃꯦꯠꯁꯁꯨ ꯑꯩꯒꯤ ꯂꯩꯒꯅꯤ, ꯚꯤꯗꯤꯑꯣ ꯌꯦꯡꯕꯤꯌꯣ, ꯄ꯭ꯂꯦꯂꯤꯁꯇ ꯆꯪꯉꯒ ꯌꯦꯡꯉꯣ꯫ ꯑꯩꯒꯤ ꯏꯪꯂꯤꯁꯁꯨ ꯐꯪꯒꯅꯤ, ꯃꯦꯠꯁꯀꯤꯁꯨ ꯐꯪꯒꯅꯤ, ꯔꯤꯖꯅꯤꯡꯁꯨ ꯐꯪꯒꯅꯤ, ꯄꯨꯝꯅꯃꯛꯀꯤ ꯇꯥꯏꯌꯦꯕ ꯑꯉꯝꯕ꯫ ꯅꯨꯡꯁꯤꯕꯅ ꯍꯥꯜꯂꯨꯔꯦ ꯁꯛꯂꯛꯑꯣ ꯍꯥꯏꯕꯀꯣ꯫ ꯑꯗꯨꯃꯗꯤ ꯌꯥꯏ꯫ ꯑꯗꯨꯃꯗꯤ ꯌꯥꯏꯀꯣ꯫ ꯇꯧꯔꯛꯑꯁꯤꯔꯣ? ꯁꯨꯔ ꯃꯇꯦꯛ ꯑꯃ ꯄꯥꯟꯁꯤꯔꯣ ꯃꯌꯥꯝ? ꯏꯁꯣꯔꯅ ꯑꯆꯧꯕ ꯕꯣꯔ ꯄꯤꯕ ꯑꯣꯏꯁꯅꯨ ꯁꯥꯔ ꯑꯅꯤꯕꯨ꯫ ꯍꯣꯏ꯫ ꯑꯗꯣ ꯃꯇꯦꯛ ꯑꯃ ꯇꯧꯔꯁꯤꯔꯣ ꯏꯁꯩꯁꯦ? ꯅꯨꯡꯁꯤꯕꯅ ꯍꯥꯜꯂꯨꯔꯦ ꯍꯥꯏꯕ ꯏꯁꯩꯗꯣ ꯇꯧꯔꯁꯤꯔꯣ? ꯔꯟꯕꯤꯔꯒꯤꯁꯦ ꯑꯩ ꯌꯥꯝꯅ ꯐꯥꯗꯦꯕꯀꯣ, ꯔꯟꯕꯤꯔꯒꯤ ꯌꯥꯝ ꯐꯥꯗꯦ꯫ ꯑꯦꯗꯚꯥꯟꯁ ꯃꯦꯠꯀꯤ ꯚꯤꯗꯤꯑꯣ ꯑꯝꯇ ꯁꯦꯝꯂꯛꯑꯣ꯫ ꯑꯦꯗꯚꯥꯟꯁ ꯚꯤꯗꯤꯑꯣꯒꯤ ꯀꯩ ꯃꯇꯥꯡꯗ ꯁꯦꯝꯂꯛꯑꯣ ꯍꯥꯏꯅꯣ? ꯍꯥꯏꯗꯤ ꯅꯇꯣꯝꯇꯒꯤ ꯈꯜꯂꯒ ꯁꯦꯝꯕꯁꯨ ꯌꯥꯗꯦꯗꯅ, ꯑꯗꯨꯒꯤꯅꯤ ꯑꯩꯈꯣꯏꯅ ꯁꯦꯝꯗ꯭ꯔꯤꯁꯤꯀꯣ꯫ ꯍꯥꯏꯗꯤ ꯏꯀꯥꯏ ꯅꯨꯡꯁꯤ ꯌꯥꯅꯔꯦ ꯁꯛꯂꯛꯑꯣ ꯁꯥꯔ꯫ ꯏꯁꯩ ꯑꯃ ꯂꯩꯕꯅꯤ ꯁꯥꯔ, ꯄꯈ꯭ꯔꯥꯅ ꯌꯨꯇ꯭ꯌꯨꯕꯇ꯫ ꯍꯣꯏ, ꯑꯩ ꯀꯣꯟꯅ ꯁꯔꯆ ꯇꯧꯔꯒ ꯇꯥꯒꯦ꯫ ꯁꯥꯔꯁꯦ ꯑꯦꯁꯄꯤꯔꯦꯟꯂꯥ ꯅꯠꯇ꯭ꯔ ꯀꯃꯥꯏꯅ ꯇꯧꯕꯅꯣ? ꯑꯩ ꯑꯦꯁꯄꯤꯔꯦꯟ ꯅꯠꯇꯦꯀꯣ, ꯑꯩ ꯁ꯭ꯇꯨꯗꯦꯟ ꯑꯃꯅꯤ꯫ ꯇꯧꯔꯛꯑꯣ꯫ ꯑꯩ ꯀꯩꯅꯣ ꯇꯧꯔꯛꯑꯒꯦ, ꯑꯩꯈꯣꯏꯒꯤ ꯅꯨꯡꯁꯤꯕꯅ ꯍꯥꯜꯂꯨꯔꯦ ꯍꯥꯏꯕꯗꯣ, ꯑꯗꯨꯒꯤ ꯃꯇꯦꯛ ꯑꯃ ꯇꯧꯔꯛꯑꯒꯦꯀꯣ꯫ ꯅꯣꯏꯅ ꯍꯤꯟꯗꯤ ꯇꯥꯅꯤꯡꯉꯦ ꯍꯥꯏꯁꯨ ꯀꯥꯏꯗꯦ, ꯍꯤꯟꯗꯤ ꯑꯣꯏꯔꯁꯨ ꯁꯛꯂꯛꯀꯦ꯫ Do it, sir. Okay, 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 ꯇꯥꯅꯤꯡꯕꯅ ꯂꯣꯏꯔ ꯃꯥꯜꯂꯦ ꯃꯣꯏꯁꯦ꯫ ꯐꯅ ꯀꯨꯏꯔꯦ ꯁꯛꯇꯕ ꯅꯠꯇ꯭ꯔꯥ? ꯇꯧꯔꯛꯑꯒꯦ ꯉꯁꯤ ꯈꯔ ꯃꯇꯦꯛ ꯑꯃ꯫ ꯅꯣꯏꯁꯨ ꯇꯨꯝꯕ ꯅꯨꯡꯉꯥꯏꯅꯤ ꯈꯜꯂꯤ꯫ ꯐꯔꯦ, ꯑꯗꯨ ꯃꯌꯥꯝ, ꯏꯁꯩꯗꯣ ꯃꯇꯦꯛ ꯑꯃ ꯇꯧꯔꯛꯑꯒꯦ, ꯍꯧꯔꯁꯤ ꯍꯥꯏꯔꯦ ꯑꯃꯅꯁꯨ꯫ ꯀꯔꯝꯕ ꯃꯐꯝꯗꯅꯣ ꯅꯪ ꯑꯩ ꯎꯅꯒꯗꯕ? ꯀꯔꯝꯕ ꯅꯨꯃꯤꯠꯇꯅꯣ ꯅꯪꯕꯨ ꯑꯩꯅ ꯐꯪꯒꯗꯕ? ꯀꯔꯝꯕ ꯃꯐꯝꯗꯅꯣ ꯅꯪ ꯑꯩ ꯎꯅꯒꯗꯕ? ꯀꯔꯝꯕ ꯅꯨꯃꯤꯠꯇꯅꯣ ꯅꯪꯕꯨ ꯑꯩꯅ ꯐꯪꯒꯗꯕ? ꯆꯪꯁꯤꯜꯂꯒ ꯍꯥꯏꯔꯒꯦ ꯈꯜꯂꯤꯉꯩꯗ ꯃꯥꯅ ꯍꯦꯛꯇ ꯆꯠꯈꯤꯕ꯫ ꯃꯤꯅ ꯍꯥꯟꯅ ꯀꯣꯏꯗ꯭ꯔꯤꯉꯩ ꯑꯩꯅ ꯍꯥꯟꯅ ꯍꯥꯏꯍꯧꯔꯒꯦ ꯉꯁꯤꯗꯤ꯫ ꯀꯅꯥꯅꯣ ꯀꯔꯤꯅꯣꯗꯤ ꯈꯪꯗ꯭ꯔꯤꯉꯩ ꯋꯥꯈꯜꯅ ꯁꯥꯒꯠꯄꯗꯤ ꯌꯧꯈ꯭ꯔꯦ꯫ ꯐꯣꯡꯗꯣꯛꯀꯦ ꯈꯜꯂꯤ ꯊꯃꯣꯏꯒꯤ ꯋꯥꯁꯦ ꯐꯣꯡꯗꯣꯛꯄ ꯅꯪꯗ꯭ꯔꯤꯉꯩ ꯅꯨꯡꯁꯤꯕꯅ ꯍꯥꯜꯂꯨꯔꯦ, ꯃꯥꯕꯨ ꯄꯥꯝꯖꯕꯅ ꯍꯥꯜꯂꯨꯔꯦ꯫ ꯃꯃꯤꯡꯁꯨ ꯈꯪꯗ꯭ꯔꯤꯉꯩ ꯃꯥꯕꯨ ꯑꯩꯒꯤ ꯑꯣꯏꯔꯦ ꯈꯜꯂꯨꯔꯦ꯫ ꯌꯥꯔꯦ ꯃꯌꯥꯝ꯫ ꯅꯩꯔꯦ ꯁꯥꯔ꯫ Thank you. ꯑꯗꯣ ꯏꯁꯩꯁꯨ ꯇꯥꯔꯕꯅꯤꯅ ꯂꯣꯏꯁꯤꯟꯕ ꯌꯥꯔꯦ꯫ ꯉꯁꯤꯒꯤ ꯁꯦꯁꯟ ꯑꯁꯦ ꯁꯤꯒ ꯂꯦꯞꯄꯁꯤ꯫ ꯁꯕꯥꯁ ꯈꯔ ꯍꯥꯏꯔꯤ ꯑꯃꯗꯤ ꯀꯅꯥꯅꯣ? ꯑꯗꯣ ꯅꯣꯏ ꯂꯥꯏꯚ ꯖꯣꯏꯟ ꯇꯧꯕꯤꯕꯁꯤꯡꯅ ꯈꯔ ꯁꯤꯌꯔ ꯇꯧꯊꯣꯛꯄꯤꯌꯨꯀꯣ, ꯈꯔ ꯁꯤꯌꯔ ꯇꯧꯊꯣꯛꯑꯣ꯫ ꯑꯗꯨꯒ ꯚꯤꯗꯤꯑꯣꯁꯦ ꯔꯤꯆ ꯋꯥꯠꯂꯦꯀꯣ ꯍꯟꯗꯛ ꯃꯔꯛꯇꯤ꯫ ꯁꯨꯄꯔ ꯃꯩꯅꯤ ꯍꯥꯏꯔꯤ, ꯈꯨꯕꯥꯛꯀ ꯐꯨꯔꯦ꯫ ꯑꯗꯨ ꯀ꯭ꯂꯥꯁꯁꯦ ꯀꯩꯒꯨꯝꯕ ꯅꯣꯏꯗ ꯀꯥꯟꯅꯕ ꯅꯨꯡꯉꯥꯏꯕ ꯐꯥꯎꯕ ꯇꯥꯔꯒꯗꯤ ꯅꯣꯏꯅ ꯂꯥꯏꯛꯁꯨ ꯄꯤꯕꯤꯔꯝꯃꯨꯀꯣ꯫ ꯀ꯭ꯂꯥꯁꯇꯤ ꯌꯥꯎꯔꯒ ꯂꯥꯏꯛ ꯄꯤꯔꯝꯗꯕꯤ ꯆꯠꯈꯤꯅꯤ ꯑꯃꯨꯛ꯫ ꯂꯥꯏꯛ ꯄꯤꯔꯛꯑꯣ꯫ ꯍꯤꯟꯗꯤꯒꯤ ꯑꯃꯒ ꯇꯧꯔꯛꯁꯤ ꯍꯥꯏꯕ꯫ ꯍꯤꯟꯗꯤꯒꯤꯁꯦ, ꯍꯤꯟꯗꯤꯒꯤ ꯍꯣꯏ ꯇꯧꯔꯛꯀꯦ, ꯑꯃ ꯇꯧꯔꯛꯀꯦ꯫ ꯑꯦꯗꯚꯥꯟꯁ ꯃꯦꯠꯀꯤ ꯚꯤꯗꯤꯑꯣꯗꯣ ꯁꯨꯃꯥꯏꯅ ꯇꯧꯔꯒꯦ, ꯑꯩ ꯔꯦꯀꯣꯔꯠ ꯇꯧꯔꯒ ꯊꯥꯗꯣꯛꯑꯒꯦ ꯑꯃꯈꯛ ꯀꯣ, ꯑꯗꯨꯅ ꯐꯔꯅꯤ꯫ ꯂꯥꯏꯚꯇꯗꯤ ꯅꯨꯡꯉꯥꯏꯔꯔꯣꯏꯕ꯫ ꯑꯗꯣ ꯃꯌꯥꯝ ꯂꯣꯏꯁꯤꯜꯂꯁꯤꯔꯥ? ꯁꯤꯒ ꯑꯗꯨꯝ ꯂꯣꯏꯁꯤꯜꯂꯁꯤꯀꯣ꯫ ꯑꯗꯨꯒ ꯌꯦꯡꯉꯣ, ꯑꯃꯨꯛꯀꯁꯨ ꯍꯥꯏꯒꯦ, ꯅꯣꯏ ꯂꯥꯏꯚ ꯌꯥꯎꯕꯤꯕꯁꯤꯡꯅ ꯂꯥꯏꯛ ꯇꯧꯔꯝꯃꯨꯀꯣ, ꯂꯥꯏꯛ ꯇꯧꯕ ꯀꯥꯎꯈꯤꯅꯤ ꯑꯃꯨꯛ꯫ ꯀꯩ ꯂꯝꯗꯒꯤꯅꯣ ꯑꯣꯖꯥꯁꯦ? ꯑꯩꯁꯦ ꯀꯁꯥꯔꯗꯒꯤꯅꯤ꯫ ꯑꯔꯤꯖꯤꯠꯀꯤ ꯑꯣꯏꯅ ꯇꯧꯔꯛꯑꯣ꯫ ꯍꯣꯏ, ꯇꯧꯔꯛꯑꯒꯦ꯫ ꯑꯔꯤꯖꯤꯠꯀꯤ ꯇꯧꯔꯛꯑꯒꯦꯀꯣ꯫ ꯑꯔꯤꯖꯤꯠꯀꯤ ꯑꯅꯧꯕ ꯂꯥꯛꯄꯗꯣ ꯇꯧꯔꯛꯑꯒꯦ꯫ ना हो के भी करीब तू हमेशा पास था, के सौ जन्म भी देखता मैं तेरा रास्ता, जो भी है सब मेरा तेरे हवाले कर दिया, जिस्म का हर रुआ तेरे हवाले कर दिया। ꯂꯣꯏꯁꯤꯜꯂꯁꯤ ꯃꯌꯥꯝ꯫ ꯑꯅꯤ ꯁꯨꯔꯦ ꯉꯁꯤꯒꯤ ꯇꯥꯍꯜꯂꯤꯕ ꯏꯁꯩꯁꯦ꯫ ꯅꯩꯔꯦ ꯍꯥꯏꯔꯦꯀꯣ꯫ ꯐꯔꯦ, ꯅꯩꯔꯗꯤ꯫ ꯑꯁ, ꯐꯖꯅ ꯐꯖꯩꯌꯦꯒ ꯍꯥꯏꯔꯤ꯫ ꯒꯨꯗ ꯅꯥꯏꯠ, ꯒꯨꯗ ꯅꯥꯏꯠ ꯃꯌꯥꯝ ꯇꯨꯝꯕꯤꯔꯣ꯫ ꯇꯨꯝꯒꯗꯕꯁꯤꯡ ꯇꯨꯝꯕꯤꯔꯣ, ꯂꯥꯏꯔꯤꯛ ꯄꯥꯒꯗꯕꯁꯤꯡ ꯄꯥꯕꯤꯔꯣ, ꯑꯗꯨꯒ ꯉꯁꯤ ꯇꯨꯝꯒꯗꯕꯁꯤꯡ ꯇꯨꯝꯕꯤꯔꯣ, ꯑꯗꯨꯒ ꯍꯌꯦꯡ ꯑꯌꯨꯛ ꯉꯟꯇꯥ ꯍꯧꯔꯒ ꯂꯥꯏꯔꯤꯛ ꯄꯥꯔꯣ ꯑꯃꯨꯛ꯫ ꯑꯗꯣ ꯉꯁꯤꯒꯤ ꯁꯤꯒ ꯊꯝꯃꯁꯤ, ꯃꯊꯪꯒꯤ ꯁꯦꯁꯟꯗ ꯑꯃꯨꯛ ꯐꯪꯅꯔꯁꯤꯀꯣ꯫ ꯁꯤꯒ ꯊꯝꯃꯁꯤ ꯉꯁꯤꯒꯤ꯫ ꯐꯔꯦ, good night, good night everyone. ꯂꯣꯏꯁꯤꯜꯂꯁꯤ ꯉꯁꯤꯒꯤ ꯂꯥꯏꯚ ꯁꯦꯁꯟ ꯑꯁꯦ ꯁꯤꯒ꯫